ꯈꯨꯜ ꯑꯃꯗꯅꯤ꯫ ꯈꯨꯜ ꯑꯁꯤꯗ ꯃꯇꯩ ꯃꯅꯥꯎ ꯑꯅꯤꯈꯛ ꯂꯩꯔꯝꯃꯤ꯫ ꯅꯨꯄꯤ ꯑꯗꯨꯒꯤ ꯃꯃꯤꯡꯅ ꯇꯣꯝꯕꯤ ꯍꯥꯏꯅ ꯀꯧꯔꯝꯃꯤ, ꯑꯗꯨꯒ ꯃꯥꯒꯤ ꯅꯨꯄꯥꯒꯤ ꯃꯃꯤꯡꯅ ꯊꯣꯏꯕ ꯍꯥꯏꯅ ꯀꯧꯔꯝꯃꯤ꯫ ꯃꯇꯩ ꯃꯅꯥꯎ ꯑꯅꯤ ꯑꯁꯤꯒꯤ ꯃꯆꯥꯅꯨꯄꯥ ꯑꯍꯨꯝ ꯑꯃꯁꯨ ꯂꯩꯔꯝꯃꯤ꯫ ꯃꯆꯥꯅꯨꯄꯥ ꯑꯍꯨꯝꯃꯛ ꯃꯁꯛ ꯃꯇꯧ ꯂꯣꯏꯅ ꯐꯖꯔꯝꯃꯤ꯫ ꯃꯆꯥꯅꯨꯄꯥ ꯑꯍꯜꯒꯤ ꯃꯃꯤꯡꯅ ꯍꯦꯟꯕ ꯍꯥꯏꯅ ꯀꯧꯔꯝꯃꯤ, ꯑꯗꯨꯒ ꯃꯆꯥꯅꯨꯄꯥ ꯌꯥꯏꯃꯒꯤ ꯃꯃꯤꯡꯅ ꯑꯊꯧꯕ ꯍꯥꯏꯅ ꯀꯧꯔꯝꯃꯤ꯫ ꯑꯇꯣꯝꯕꯗꯨꯒꯤ ꯃꯃꯤꯡꯅ ꯇꯣꯝꯕ ꯍꯥꯏꯅ ꯀꯧꯔꯝꯃꯤ꯫ ꯃꯇꯝꯒꯤ ꯃꯇꯨꯡ ꯏꯟꯅ ꯃꯆꯥꯅꯨꯄꯥ ꯑꯍꯨꯝꯃꯛ ꯅꯨꯄꯤ ꯂꯣꯏꯅ ꯊꯤꯔꯝꯃꯤ꯫ ꯅꯣꯡꯃꯒꯤ ꯅꯨꯃꯤꯠ ꯑꯃꯅꯤ, ꯊꯣꯏꯕ ꯃꯥꯒꯤ ꯅꯨꯄꯤ ꯇꯣꯝꯕꯤꯗ ꯑꯣꯟꯁꯤꯟꯗꯨꯅ, "ꯍꯩ, ꯃꯃꯥ, ꯅꯆꯥꯁꯤꯡ ꯅꯃꯧꯁꯤꯡꯗꯣ ꯑꯃꯨꯛꯇ ꯀꯧꯊꯣꯔꯛꯎ꯫" "ꯑꯌꯨꯛꯁꯤꯗ ꯀꯩꯗꯧꯒꯦ ꯍꯥꯏꯅꯣ ꯃꯈꯣꯏ ꯕꯕꯥ?" "ꯋꯥꯔꯤ ꯈꯔ ꯁꯥꯒꯦ꯫ ꯑꯌꯨꯛ ꯅꯠꯇ꯭ꯔꯒꯗꯤ ꯉꯥꯏꯍꯥꯛ ꯂꯩꯔꯕꯗꯤ ꯅꯆꯥꯁꯤꯡ ꯑꯗꯣ ꯊꯕꯛ ꯂꯣꯏꯅ ꯆꯠꯀꯦ ꯍꯥꯏꯔꯅꯤ꯫" "ꯍꯣꯏ, ꯍꯣꯏ, ꯑꯩ ꯀꯧꯊꯣꯛꯂꯨꯈꯤꯒꯦ꯫" ꯇꯣꯝꯕꯤ ꯃꯥꯅ ꯆꯥꯛꯈꯨꯝꯗ ꯆꯪꯂꯛꯄꯗ ꯃꯧ ꯑꯍꯨꯝꯗꯨ ꯆꯥꯛꯈꯨꯝ ꯑꯗꯨꯗ ꯆꯥꯛ ꯊꯣꯡꯗꯨꯅ ꯂꯩꯔꯝꯃꯤ꯫ ꯇꯣꯝꯕꯤ ꯃꯃꯧꯁꯤꯡ ꯑꯗꯨꯗ ꯑꯣꯟꯁꯤꯟꯗꯨꯅ, "ꯍꯩ, ꯏꯃꯧꯁꯥ, ꯃꯥꯡꯒꯣꯟꯗ ꯑꯃꯨꯛꯇ ꯊꯣꯛꯂꯛꯎ꯫ ꯅꯈꯣꯏ ꯅꯈꯣꯏꯒꯤ ꯅꯄꯨꯔꯣꯏꯕ ꯀꯧꯔꯒ ꯅꯈꯣꯏ ꯕꯕꯥꯅꯅꯦ ꯋꯥꯔꯤ ꯑꯃ ꯁꯥꯁꯤ ꯍꯥꯏꯔꯤ꯫" ꯃꯧ ꯑꯍꯜ ꯂꯩꯃꯅ, "ꯍꯣꯏ ꯏꯃꯥ꯫" ꯇꯣꯝꯕꯤꯁꯨ ꯋꯥꯗꯣ ꯍꯥꯏꯔꯝꯂꯒ ꯑꯃꯨꯛ ꯊꯣꯛꯈ꯭ꯔꯦ꯫ ꯃꯧ ꯑꯍꯨꯝ ꯑꯗꯨꯁꯨ ꯃꯈꯣꯏ ꯃꯈꯣꯏꯒꯤ ꯅꯨꯄꯥ ꯄꯨꯗꯨꯅ ꯃꯄꯥꯟꯗ ꯊꯣꯔꯛꯂꯝꯃꯤ꯫ ꯃꯆꯥꯅꯨꯄꯥ ꯑꯍꯜ ꯍꯦꯟꯕꯅ, "ꯀꯩꯗꯧꯔꯒꯦ ꯕꯕꯥ? ꯑꯩꯈꯣꯏ ꯃꯌꯥꯝꯕꯨ ꯀꯧꯕꯕꯨ?" "ꯏꯆꯥꯁꯥ, ꯐꯝꯃꯨ꯫ ꯉꯁꯤꯗꯤ ꯏꯄꯥꯒ ꯋꯥꯔꯤ ꯈꯔ ꯁꯥꯁꯤ꯫" ꯃꯆꯥꯅꯨꯄꯥ ꯑꯇꯣꯝꯕꯅ, "ꯀꯩ ꯋꯥꯔꯤꯅꯣ ꯕꯕꯥ ꯁꯥꯁꯦ ꯍꯥꯏꯔꯤꯕꯣ?" "ꯑꯇꯩꯒꯤ ꯅꯠꯇꯦꯗ, ꯏꯃꯨꯡ ꯃꯅꯨꯡꯒꯤ ꯋꯥꯔꯤꯅꯤ꯫" ꯃꯆꯥꯅꯨꯄꯥ ꯌꯥꯏꯃꯅ, "ꯕꯕꯥꯅ ꯅꯆꯥꯁꯤꯡꯗ ꯍꯥꯏꯅꯤꯡꯕꯗꯣ ꯍꯥꯏꯕꯤꯔꯣ ꯕꯕꯥ꯫" ꯊꯣꯏꯕ ꯃꯆꯥꯁꯤꯡꯗ ꯌꯦꯡꯗꯨꯅ ꯃꯈꯥ ꯇꯥꯅ ꯋꯥ ꯍꯥꯏꯔꯛꯂꯝꯃꯤ꯫ "ꯌꯦꯡꯉꯣ ꯏꯆꯥꯁꯥ, ꯅꯃꯥꯒ ꯑꯩꯒꯁꯦ ꯅꯣꯡꯃ ꯅꯣꯡꯃꯒꯤ ꯑꯍꯜ ꯁꯨꯝ ꯁꯨꯝ ꯑꯣꯏꯁꯤꯜꯂꯛꯂꯦ꯫ ꯃꯁꯦ ꯑꯩꯈꯣꯏꯅ ꯊꯤꯡꯂꯨꯕ ꯌꯥꯕ ꯅꯠꯇꯦ꯫ ꯑꯩꯈꯣꯏ ꯑꯅꯤꯒꯤꯅꯤ ꯍꯥꯏꯕꯗ ꯏꯆꯥ ꯏꯃꯧ ꯅꯈꯣꯏ ꯅꯠꯇꯅ ꯀꯅꯥꯁꯨ ꯂꯩꯇꯦ꯫ ꯑꯩꯈꯣꯏꯒꯤꯗꯤ ꯅꯈꯣꯏꯅ ꯄꯨꯝꯅꯃꯛꯅꯤ꯫" "ꯕꯕꯥ, ꯃꯤꯑꯣꯏꯕ ꯍꯥꯏꯕꯁꯦ ꯃꯁꯤꯅꯤ, ꯁꯤꯕ ꯅꯥꯏ꯫ ꯑꯗꯨꯃꯛ ꯍꯤꯡꯗꯨꯅ ꯂꯩꯒꯗꯕ ꯅꯠꯇꯦ꯫ ꯃꯇꯦꯛ ꯈꯔ ꯍꯤꯡꯂꯤꯉꯩ ꯑꯁꯤꯗ ꯅꯨꯡꯁꯤꯅꯅ ꯍꯤꯡꯃꯤꯟꯅꯒꯗꯕꯅꯤ꯫ ꯍꯌꯦꯡ ꯁꯤꯔꯕ ꯃꯇꯝꯗ ꯑꯃꯨꯛ ꯅꯨꯡꯁꯤꯅꯅ ꯂꯩꯒꯦ ꯐꯪꯂꯣꯏ꯫ ꯑꯗꯨꯅ ꯅꯈꯣꯏ ꯅꯆꯤꯟ ꯅꯅꯥꯎ ꯑꯍꯨꯝꯅ ꯌꯥꯝꯅ ꯅꯨꯡꯁꯤꯅꯅ ꯂꯩꯕꯗꯨꯅꯤ ꯏꯄꯥꯅ ꯄꯥꯝꯂꯤꯕ ꯑꯁꯤꯁꯨ꯫ ꯅꯈꯣꯏ ꯅꯈꯣꯏꯒꯤ ꯐꯖꯕ ꯁꯥꯖꯠꯇꯨꯅ ꯍꯌꯦꯡꯋꯥꯏ ꯅꯈꯣꯏ ꯅꯈꯣꯏꯒꯤ ꯅꯆꯥ ꯅꯁꯨꯁꯤꯡꯅ ꯃꯇꯧ ꯇꯝꯅꯒꯗꯧꯔꯤꯕꯅꯤ꯫" ꯃꯆꯥꯅꯨꯄꯥ ꯑꯍꯜ ꯑꯗꯨꯅ, "ꯍꯣꯏ ꯕꯕꯥ, ꯅꯆꯥ ꯚꯥꯞ ꯇꯥꯖꯔꯦ꯫" "ꯌꯦꯡꯉꯣꯏ, ꯑꯗꯨꯒ ꯏꯄꯥꯅ ꯀꯜꯂꯤꯉꯩ ꯅꯈꯣꯏ ꯅꯆꯤꯟ ꯅꯅꯥꯎꯒꯤ ꯏꯪꯈꯣꯜ ꯁꯔꯨꯛ ꯌꯦꯟꯊꯣꯛꯄꯤꯔꯝꯂꯒꯦ, ꯃꯥꯒꯤ ꯃꯥꯒꯤ ꯍꯥꯏꯕꯗꯣ ꯈꯪꯅꯅꯕ꯫" ꯃꯆꯥꯅꯨꯄꯥ ꯑꯍꯜꯅ, "ꯕꯕꯥ, ꯃꯗꯨ ꯅꯆꯥꯒꯤ ꯑꯣꯏꯅꯗꯤ ꯇꯞꯅ ꯍꯌꯦꯡꯋꯥꯏ ꯏꯆꯥꯁꯤꯡꯅ ꯅꯨꯄꯤ ꯊꯤꯔꯕ ꯃꯇꯝꯗ ꯑꯣꯏꯅ ꯇꯧꯕ ꯄꯥꯝꯃꯤ꯫ ꯍꯧꯖꯤꯛꯀꯤꯗꯤ ꯍꯔꯥꯎ ꯍꯔꯥꯎ ꯄꯨꯟꯅ ꯂꯩꯃꯤꯟꯅꯕ ꯄꯥꯝꯖꯩ꯫ ꯑꯗꯨꯕꯨ ꯑꯩ ꯈꯛꯀꯤ ꯑꯄꯥꯝꯕꯅ ꯌꯥꯔꯣꯏ꯫ ꯑꯇꯣꯝꯕ, ꯌꯥꯏꯃ, ꯃꯈꯣꯏ ꯑꯅꯤꯒꯤ ꯑꯄꯥꯝꯕꯁꯨ ꯍꯥꯏꯌꯨ꯫" "ꯇꯥꯆꯧ, ꯑꯩꯒꯤꯁꯨ ꯇꯥꯆꯧꯅ ꯄꯥꯝꯂꯤꯕꯗꯣ ꯃꯗꯨꯃꯛꯅꯤ ꯄꯥꯝꯖꯕ꯫" ꯑꯁꯨꯝꯅ ꯌꯥꯏꯃꯅ ꯍꯥꯏꯔꯛꯏ꯫ "ꯑꯇꯣꯝꯕ, ꯅꯪꯒꯤ ꯑꯄꯥꯝꯕꯁꯨ ꯍꯥꯏꯌꯨ꯫" "ꯇꯥꯆꯧꯒ ꯇꯌꯥꯏꯒꯒꯤ ꯑꯄꯥꯝꯕꯗꯣ ꯑꯩꯒꯤꯁꯨ ꯑꯄꯥꯝꯕꯅꯤ꯫" ꯃꯄꯥ ꯊꯣꯏꯕ ꯃꯣꯃꯣꯟ ꯅꯣꯛꯇꯨꯅ, "ꯑꯗꯣ ꯏꯄꯥ ꯅꯈꯣꯏ ꯑꯍꯨꯝꯒꯤ ꯋꯥꯁꯨ ꯇꯥꯔꯦ꯫ ꯑꯗꯣ ꯏꯃꯧ ꯑꯍꯨꯝꯒꯤ ꯋꯥꯗꯤ ꯇꯥꯗ꯭ꯔꯤ꯫ ꯏꯃꯧ ꯑꯍꯨꯝꯒꯤꯁꯨ ꯑꯄꯥꯝꯕꯗꯣ ꯍꯥꯏ꯫" ꯃꯧ ꯑꯍꯨꯝ ꯑꯗꯨ ꯃꯈꯣꯏ ꯃꯈꯣꯏꯒꯤ ꯊꯃꯣꯏꯗ ꯌꯥꯗꯤ ꯌꯥꯅꯤꯡꯗꯦ, ꯑꯗꯨꯕꯨ ꯅꯣꯛꯁꯤꯟꯅꯗꯨꯅ ꯃꯧ ꯑꯍꯜ ꯂꯩꯃꯅ, "ꯕꯕꯥ, ꯇꯥꯃꯣꯒꯤ ꯑꯄꯥꯝꯕꯗꯤ ꯅꯃꯧꯒꯤꯁꯨ ꯑꯄꯥꯝꯕꯅꯤ꯫" ꯃꯧ ꯌꯥꯏꯃ ꯂꯩꯔꯥꯡꯅ, "ꯕꯕꯥ, ꯃꯌꯥꯝꯒꯤ ꯑꯄꯥꯝꯕꯁꯦ ꯅꯃꯧ ꯑꯩꯒꯤꯁꯨ ꯑꯄꯥꯝꯕꯅꯤ꯫" ꯑꯇꯣꯝꯕꯤ ꯂꯩꯍꯥꯎꯅꯁꯨ, "ꯕꯕꯥ, ꯅꯃꯧꯁꯨ ꯏꯆꯦꯍꯣꯏꯒꯤ ꯑꯄꯥꯝꯕꯁꯤꯒ ꯆꯞ ꯃꯥꯟꯅꯩ꯫" "ꯑꯣ, ꯐꯔꯦ ꯐꯔꯦ, ꯅꯈꯣꯏꯅꯕꯨ ꯌꯥꯅꯔꯕꯗꯤ ꯐꯔꯦ꯫ ꯅꯈꯣꯏ ꯅꯈꯣꯏꯒꯤ ꯅꯊꯧꯁꯤꯡ ꯑꯗꯨ ꯇꯧꯖꯔꯨꯔꯣ꯫" ꯃꯆꯥ ꯃꯃꯧꯁꯤꯡꯗꯨ ꯏꯃꯨꯡꯗ ꯂꯣꯏꯅ ꯆꯪꯈ꯭ꯔꯦ꯫ ꯇꯣꯝꯕꯤ ꯃꯄꯨꯔꯣꯏꯕꯗꯨ ꯑꯣꯟꯁꯤꯟꯗꯨꯅ, "ꯅꯃꯧꯁꯤꯡꯁꯤꯒꯤ ꯃꯥꯏꯊꯣꯡꯁꯤ ꯏꯍꯥ ꯍꯔꯥꯎꯅ ꯎꯗꯦꯀꯣ ꯃꯈꯣꯏ ꯕꯕꯥ ꯑꯩꯗꯤ꯫" "ꯍꯦꯔꯥ ꯃꯃꯥ, ꯅꯪꯒꯤ ꯋꯥꯈꯜꯅ ꯑꯣꯏꯔꯝꯒꯅꯤ꯫ ꯋꯥꯈꯜꯗꯣ ꯈꯔ ꯈꯔ ꯐꯅꯁꯨ ꯈꯟꯕ ꯇꯝꯃꯨꯅꯦ꯫" "ꯈꯪꯗ꯭ꯔꯦꯗ, ꯑꯩꯅ ꯐꯠꯇꯅ ꯈꯟꯕ ꯑꯣꯏꯒꯗꯧꯔꯤꯕ꯭ꯔꯥ?" ꯋꯥꯗꯣ ꯍꯥꯏꯔꯒ ꯇꯣꯝꯕꯤ ꯍꯧꯒꯠꯇꯨꯅ ꯆꯠꯈ꯭ꯔꯦ꯫ ꯊꯣꯏꯕ ꯃꯣꯃꯣꯟ ꯅꯣꯛꯇꯨꯅ, "ꯑꯩꯒꯤ ꯏꯆꯥꯁꯤꯡꯁꯦ ꯇꯨꯡꯗ ꯋꯥꯍꯧꯕ ꯍꯥꯏꯕꯗꯣ ꯑꯣꯏꯔꯔꯣꯏ꯫ ꯏꯃꯧꯁꯤꯡꯁꯦ ꯂꯣꯏꯅ ꯐꯩ꯫ ꯃꯧ ꯑꯍꯨꯝ ꯑꯣꯏꯖꯔꯕꯁꯨ ꯌꯥꯝꯅ ꯅꯨꯡꯁꯤꯅꯅ ꯂꯩꯈ꯭ꯔꯦ꯫" ꯅꯥꯀꯜ ꯑꯃꯗꯅ ꯃꯧ ꯑꯍꯜ ꯂꯩꯃ ꯐꯃꯨꯡꯗ ꯐꯝꯗꯨꯅ ꯃꯇꯣꯝꯇ ꯃꯨꯔꯨꯝ ꯃꯨꯔꯨꯝ ꯁꯣꯜꯂꯤ꯫ "ꯕꯕꯥꯅ ꯏꯪꯈꯣꯜ ꯌꯦꯟꯅꯁꯦ ꯍꯥꯏꯔꯤꯉꯩꯗ ꯍꯣꯏ ꯍꯥꯏꯍꯧꯕ ꯌꯥꯕꯗꯨꯕꯨ, ꯑꯗꯨ ꯑꯗꯥ ꯂꯣꯟꯗꯅ ꯂꯩ꯫ ꯑꯩꯒꯤ ꯅꯨꯄꯥꯁꯦ ꯑꯣꯟꯊꯣꯛꯅ ꯄꯪꯈ꯭ꯔꯦꯗ꯫ ꯀꯔꯤ ꯅꯨꯡꯒꯤ ꯅꯨꯄꯥ ꯑꯍꯟꯗ ꯂꯩꯖꯔꯨꯕꯅꯣ ꯈꯪꯗꯦ꯫ ꯄꯪꯃꯟ ꯂꯥꯛꯃꯟꯈ꯭ꯔꯦ꯫ ꯀꯩꯝꯇ ꯑꯣꯏꯖ ꯑꯣꯏꯊꯛ ꯈꯪꯗꯦꯕ꯫" ꯇꯟꯖꯥꯗꯨꯗ ꯍꯦꯟꯕ ꯀꯥ ꯑꯗꯨꯗ ꯆꯪꯂꯛꯏ꯫ ꯃꯥꯒꯤ ꯅꯨꯄꯤꯅ ꯃꯨꯔꯨꯝ ꯃꯨꯔꯨꯝ ꯁꯣꯟꯗꯨꯅ ꯂꯩꯔꯝꯕ ꯑꯗꯨꯗ, ꯍꯥꯏ, ꯀꯩꯗꯧꯔꯦ? ꯍꯥ? ꯅꯇꯣꯝꯇ ꯃꯨꯔꯨꯝ ꯃꯨꯔꯨꯝ ꯁꯣꯜꯂꯒ ꯂꯩꯔꯤꯗꯨꯕꯨ ꯀꯩꯗꯧꯔꯒꯦ?" "ꯀꯩꯝꯇ ꯇꯧꯗꯦ ꯃꯈꯣꯏ ꯇꯥꯃꯣ꯫" "ꯑꯩ ꯊꯕꯛ ꯊꯦꯡꯉꯦꯅꯦꯍꯦ, ꯆꯥꯛꯇꯣ ꯊꯤꯔꯣꯗꯅ꯫" "ꯊꯤꯍꯧꯔꯕꯅꯦ ꯃꯧ ꯌꯥꯏꯃꯅ꯫" "ꯅꯪꯁꯨ ꯈꯔ ꯃꯇꯦꯡ ꯄꯥꯡꯁꯤꯜꯂꯨꯗꯅ꯫" "ꯏꯅꯥꯎ ꯑꯇꯣꯝꯕꯤꯒ ꯇꯧꯍꯧꯕꯅꯦ꯫ ꯑꯩꯁꯨ ꯉꯁꯥꯏꯈꯩ ꯏꯟꯁꯥꯡ ꯊꯣꯡꯂꯝꯃꯤꯅꯦ꯫ ꯑꯗꯣ ꯇꯥꯃꯣ, ꯑꯩꯅ ꯐꯤ ꯑꯃ ꯂꯩꯁꯦ ꯍꯥꯏꯕꯗꯣ꯫" "ꯐꯤꯒꯤ ꯋꯥꯔꯤꯗꯨꯔꯥ? ꯂꯩꯃ, ꯅꯪꯒꯤ ꯐꯤꯗꯣ ꯌꯥꯝꯅ ꯇꯥꯡꯉꯤ꯫ ꯈꯤꯇꯪ ꯇꯞꯅ ꯈꯟꯅꯁꯤꯀꯣ꯫" "ꯑꯁ, ꯌꯥꯔꯣꯏꯗ꯫ ꯇꯞꯄ ꯌꯥꯕ ꯐꯤ ꯅꯠꯇꯦꯕ꯫" "ꯍꯩ, ꯄꯩꯁꯥ ꯈꯔ ꯐꯔꯛ ꯇꯥꯒꯗꯕ ꯃꯥꯜꯂꯤꯅꯦ ꯅꯪꯕꯨ꯫" "ꯇꯥꯃꯣꯒꯤ ꯊꯕꯛꯀꯤ ꯄꯩꯁꯥ ꯐꯪꯗꯣꯔꯦ ꯍꯥꯏꯗꯥꯏꯅꯦ?" "ꯐꯪꯕꯕꯨꯗꯤ ꯐꯪꯒꯗꯧꯔꯦ꯫ ꯑꯗ ꯑꯌꯥꯝꯕꯅ ꯅꯪꯒꯤ ꯐꯤꯗ ꯂꯣꯏꯅ ꯆꯪꯈ꯭ꯔꯅꯤ꯫ ꯑꯇꯣꯞꯄ ꯁꯤꯖꯤꯟꯅꯒꯗꯕ ꯂꯩꯍꯧꯔꯔꯣꯏꯅꯦ꯫" "ꯑꯁ, ꯇꯥꯃꯣ, ꯑꯩꯗꯤ ꯑꯗꯨꯗ ꯈꯪꯗꯦ꯫ ꯂꯩꯗꯕ ꯌꯥꯔꯣꯏ ꯍꯥꯏꯁꯤꯅꯤꯀꯣ꯫ ꯃꯤ ꯏꯄꯥꯝꯂꯣꯝꯗ ꯂꯨꯍꯣꯡꯕ ꯆꯠꯄꯗ ꯏꯟꯗꯣꯏꯅꯤ꯫" ꯋꯥꯗꯣ ꯍꯥꯏꯔꯒ ꯂꯩꯃ ꯊꯣꯛꯈ꯭ꯔꯦ꯫ ꯁꯣꯝꯗꯅ ꯃꯧ ꯌꯥꯏꯃ ꯂꯩꯔꯥꯡꯗꯣ ꯆꯥꯛꯈꯨꯝꯗ ꯆꯥꯛ ꯊꯤꯗꯨꯅ ꯂꯩ꯫ ꯃꯇꯣꯝꯇꯁꯨ ꯃꯨꯔꯨꯝ ꯃꯨꯔꯨꯝ ꯁꯣꯜꯂꯤ꯫ "ꯆꯥꯛ ꯊꯤꯕꯁꯦ ꯃꯣꯏꯁꯨ ꯈꯔ ꯃꯇꯦꯡ ꯄꯥꯡꯕ ꯌꯥꯕꯅꯤ꯫ ꯑꯝꯇ ꯍꯦꯛ ꯆꯪꯂꯛꯇꯦ꯫ ꯏꯆꯤꯜ ꯑꯁꯦ ꯀꯥꯡꯂꯨꯔꯒ ꯏꯃꯨꯡ ꯑꯁꯤꯗ ꯑꯩꯁꯦ ꯐꯠꯇꯕꯤ ꯇꯥꯒꯗꯧꯔꯤꯕꯅꯤ꯫ ꯑꯩꯗꯤ ꯇꯣꯉꯥꯟꯅ ꯂꯩꯅꯤꯡꯕꯅ ꯂꯣꯏꯔꯦ꯫ ꯑꯩꯈꯣꯏ ꯇꯥꯃꯣꯁꯤꯅ ꯑꯩꯒꯤ ꯑꯄꯥꯝꯕꯁꯦ ꯍꯦꯛꯇ ꯈꯪꯗꯦꯕ꯫" ꯅꯣꯡꯃ ꯅꯨꯃꯤꯠ ꯑꯃꯅꯤ, ꯂꯩꯃ ꯃꯅꯥꯎꯅꯨꯄꯤꯁꯤꯡꯕꯨ ꯀꯧꯔꯛꯏ꯫ "ꯂꯩꯔꯥꯡ! ꯂꯩꯔꯥꯡ! ꯇꯥꯕ꯭ꯔꯣ? ꯁꯣꯝꯗ ꯑꯝꯇ ꯂꯥꯛꯑꯣ꯫ ꯂꯩꯍꯥꯎ! ꯏꯆꯦꯅ ꯀꯧꯔꯤꯁꯦ ꯇꯥꯔꯗꯤ ꯅꯪꯁꯨ ꯑꯝꯇ ꯊꯣꯔꯛꯑꯣ꯫" ꯂꯩꯔꯥꯡꯅ ꯀꯧꯔꯤꯗꯨ ꯇꯥꯔꯗꯨꯅ ꯊꯣꯛꯂꯛꯏ꯫ "ꯀꯩ ꯍꯥꯏꯒꯦ ꯏꯆꯦ?" "ꯂꯥꯎ, ꯁꯤꯗ ꯐꯝꯃꯨ ꯂꯥꯎ꯫" ꯂꯩꯍꯥꯎꯁꯨ ꯍꯀꯥꯝ ꯋꯥ ꯋꯥ ꯆꯟꯗꯨꯅ ꯊꯣꯛꯂꯛꯏ꯫ "ꯀꯩ ꯍꯥꯏꯒꯦ ꯏꯆꯦꯍꯜ, ꯑꯩ ꯀꯧꯕꯕꯣ?" "ꯍꯩꯃ, ꯅꯪꯕꯨ ꯇꯨꯝꯃꯨꯔꯕꯣ?" "ꯍꯣꯏ, ꯇꯨꯝꯊꯕꯗ ꯉꯥꯏꯔꯤꯕꯅꯤ ꯏꯆꯦꯅ ꯀꯧꯔꯛꯏꯁꯦ꯫" "ꯌꯦꯡꯉꯣꯏ, ꯁꯤꯒꯤ ꯐꯤꯁꯦ ꯐꯖꯗ꯭ꯔꯥ?" ꯂꯩꯍꯥꯎꯅ, "ꯃꯥ, ꯌꯥꯝ ꯐꯖꯩꯌꯦ ꯏꯆꯦ꯫" "ꯐꯖꯩꯌꯦ ꯏꯆꯦ, ꯀꯥꯏꯗꯩꯅꯣ? ꯃꯤꯉꯣꯟꯗꯒꯤ ꯋꯥꯏꯔꯛꯏꯔꯣ?" "ꯀꯗꯥꯏꯗꯒꯤ ꯋꯥꯏꯕꯅꯣꯗ? ꯑꯩꯕꯨ ꯌꯥꯝꯅ ꯋꯥꯏꯒꯟꯕꯗꯧꯅ꯫ ꯅꯈꯣꯏ ꯅꯇꯩꯅ ꯑꯩꯒꯤꯅꯤꯅ ꯂꯩꯔꯛꯏꯅꯤ꯫" "ꯑꯣ, ꯏꯇꯩꯅ ꯂꯩꯔꯛꯄ ꯑꯣꯏꯔꯦ?" "ꯃꯥꯅꯦ, ꯑꯩꯅꯗꯤ ꯌꯥꯔꯅꯤ, ꯂꯩꯔꯨꯔꯅꯨ, ꯍꯥꯟꯅꯒꯤꯁꯨ ꯃꯌꯥꯝ ꯑꯃ ꯂꯩꯌꯦꯅ ꯍꯥꯏꯕꯅꯤ꯫ ꯍꯥꯏꯕꯒ ꯇꯥꯕ ꯅꯠꯇꯦꯗ, ꯑꯩꯉꯣꯟꯗ ꯏꯜꯍꯟꯗꯣꯏꯅꯦꯅꯅꯦ ꯊꯑꯣꯏꯀꯤ ꯂꯩꯔꯛꯏꯅꯤ꯫" ꯂꯩꯔꯥꯡꯗꯣ ꯃꯕꯨꯛ ꯃꯅꯨꯡꯗ ꯄꯩꯊꯣꯛꯏ, ꯑꯗꯨꯕꯨ ꯃꯥꯏꯊꯣꯡꯗꯗꯤ ꯅꯣꯛꯁꯤꯟꯅꯩ꯫ ꯂꯩꯍꯥꯎꯁꯨ ꯑꯗꯨ ꯃꯉꯥꯏ ꯆꯞ ꯃꯥꯟꯅꯩ꯫ ꯂꯩꯃ ꯃꯈꯥ ꯇꯥꯔꯛꯏ, "ꯅꯈꯣꯏ ꯅꯇꯩꯅ ꯑꯩꯕꯨ ꯅꯨꯡꯁꯤꯕꯁꯤꯗꯤ ꯌꯦꯡꯉꯨ, ꯈꯨꯜ ꯂꯩꯀꯥꯏ ꯑꯁꯤꯗ ꯁꯤꯒꯤ ꯐꯤꯁꯤꯃꯨꯛ ꯇꯥꯡꯕ ꯏꯟꯅꯔꯝꯈꯤꯔꯣꯏ꯫ ꯑꯩꯅ ꯑꯍꯥꯟꯕ ꯑꯣꯏꯔꯝꯒꯅꯤꯌꯦ꯫" "ꯍꯣꯏ ꯏꯆꯦ, ꯏꯆꯦꯅ ꯑꯍꯥꯟꯕ ꯑꯣꯏꯔꯝꯒꯅꯤ꯫ ꯑꯩꯈꯣꯏ ꯏꯆꯦ ꯍꯜꯗꯤ ꯂꯥꯏꯕꯛ ꯐꯕꯤꯅꯤ꯫" ꯂꯩꯃꯁꯨ ꯃꯣꯃꯣꯟ ꯅꯣꯛꯇꯨꯅ, "ꯅꯈꯣꯏ ꯑꯅꯤ ꯂꯩꯔꯝꯃꯨꯀꯣ, ꯑꯩ ꯐꯤꯁꯦ ꯑꯝꯇ ꯊꯝꯖꯤꯜꯂꯨꯈꯤꯒꯦ꯫ ꯃꯤꯅꯒ ꯎꯈ꯭ꯔꯕꯗꯤ ꯋꯥꯏꯒꯦ ꯋꯥꯏꯒꯦꯅꯅꯦ, ꯈꯥꯡꯂꯛꯄꯒ ꯉꯝꯒꯗꯕ ꯅꯠꯇꯦ꯫" ꯂꯩꯃ ꯃꯥꯅ ꯀꯣꯠꯂꯝꯂꯤꯕꯁꯤ ꯀꯣꯆꯤꯅꯤ꯫ ꯀꯣꯆꯤ ꯀꯣꯠꯂꯝꯗꯨꯅ ꯃꯥꯒꯤ ꯀꯥꯔꯣꯝꯗ ꯆꯪꯈ꯭ꯔꯦ꯫ ꯂꯩꯔꯥꯡ ꯃꯆꯤꯟ ꯑꯗꯨ ꯄꯩꯊꯣꯛꯇꯨꯅ, "ꯑꯩꯈꯣꯏ ꯆꯦꯁꯦ ꯌꯥꯝꯅ ꯍꯦꯟꯖꯟꯗ꯭ꯔꯣ, ꯄꯛꯇꯕꯅ?" "ꯑꯗꯨꯅꯤ ꯏꯆꯦ, ꯃꯥꯒꯤꯁꯦ ꯑꯩꯈꯣꯏ ꯑꯅꯤꯗ ꯇꯧꯒꯦ ꯌꯥꯎꯕ ꯑꯃ ꯌꯥꯎꯔꯤ꯫ ꯃꯥꯅꯦ, ꯑꯩꯈꯣꯏ ꯑꯅꯤ ꯀꯜꯂꯛꯁꯅꯨꯅ ꯇꯧꯔꯤꯅꯤ ꯃꯥꯒꯤꯁꯦ꯫ ꯃꯋꯥꯅꯒ ꯌꯥꯝ ꯅꯨꯡꯁꯤꯕꯤꯕꯒ ꯁꯥꯔꯗꯅ꯫ ꯑꯩꯕꯨ ꯇꯨꯝꯕꯒ ꯍꯧꯗꯣꯔꯛꯏꯁꯤꯗꯤ ꯃꯥꯒꯤ ꯐꯤꯁꯦ ꯌꯦꯡꯅꯅꯕ ꯇꯥꯔꯦ꯫ ꯌꯥꯝ ꯐꯖꯕꯗꯧꯅ꯫ ꯑꯩꯒꯤ ꯇꯨꯝꯕꯒ ꯂꯣꯏ ꯊꯨꯒꯥꯏꯕ꯫ ꯅꯇꯩꯅ ꯂꯩꯕꯤꯔꯤꯅꯤ, ꯑꯩꯗꯤ ꯌꯥꯖꯗꯕꯅꯤ ꯀꯥꯏꯅ꯫" "ꯀꯗꯥꯏꯗꯩꯅꯣꯗ ꯏꯆꯦ, ꯃꯥꯅ ꯅꯝꯗꯅ ꯂꯩꯍꯜꯂꯤ ꯑꯣꯏꯔꯝꯅꯤ꯫" "ꯑꯣꯏꯔꯝꯅꯤ, ꯑꯣꯏꯔꯝꯅꯤ꯫ ꯑꯗꯣ ꯏꯆꯦ, ꯑꯩ ꯇꯨꯝꯅꯤꯡꯉꯦ, ꯉꯥꯛꯇ ꯇꯨꯝꯃꯨꯒꯦ꯫" "ꯍꯣꯏ, ꯍꯣꯏ, ꯇꯨꯝꯃꯨꯔꯣ꯫" ꯏꯆꯦꯒꯤ ꯃꯑꯣꯡꯁꯦ ꯑꯩꯉꯣꯟꯗ ꯀꯔꯦꯝꯅꯔꯤꯕꯅꯤ꯫ ꯑꯗꯨꯅ ꯑꯩꯁꯨ ꯃꯉꯣꯟꯗꯒꯤ ꯍꯦꯟꯕ ꯑꯃꯗꯤ ꯂꯩꯗꯕ ꯌꯥꯗꯦ꯫ ꯍꯣꯔꯦꯟ ꯇꯥꯃꯣ ꯍꯜꯂꯛꯑꯒ ꯍꯥꯏꯒꯦ ꯈꯪꯉꯤ꯫ ꯂꯩꯍꯥꯎꯁꯨ ꯇꯨꯝꯕ ꯆꯪꯂꯛꯂꯒ ꯋꯥꯈꯜꯗ ꯇꯨꯝꯊꯕ ꯌꯥꯔꯝꯗꯦ꯫ ꯏꯆꯦ ꯑꯍꯜꯒꯤ ꯃꯑꯣꯡꯁꯦ ꯑꯣꯟꯊꯣꯛꯅ ꯂꯥꯛꯆꯈ꯭ꯔꯦꯗ꯫ ꯍꯦꯔꯥ, ꯑꯩꯁꯨ ꯃꯉꯣꯟꯗꯒꯤ ꯍꯦꯟꯕ ꯑꯃꯗꯤ ꯂꯩꯗꯕ ꯌꯥꯗꯦ꯫ ꯑꯩꯅ ꯉꯁꯤ ꯆꯥꯛꯂꯤꯕ ꯑꯁꯤꯒꯨꯝ ꯃꯊꯃꯣꯏꯗ ꯄ꯭ꯔꯣꯛ ꯄ꯭ꯔꯣꯛ ꯆꯥꯍꯟꯒꯦ ꯈꯪꯉꯤ꯫ ꯇꯨꯝꯕꯒ ꯑꯝꯇ ꯌꯥꯍꯟꯗ꯭ꯔꯦꯕꯁꯦ꯫ ꯁꯣꯝꯗꯅ ꯂꯩꯃ ꯋꯥꯈꯜ ꯅꯨꯡꯉꯥꯏꯅ, "ꯅꯨꯡꯉꯥꯏꯔꯦ, ꯑꯩꯒꯤ ꯑꯄꯥꯝꯕ ꯐꯤꯁꯨ ꯐꯪꯂꯦ꯫ ꯑꯅꯤꯗꯨꯁꯨ ꯃꯊꯃꯣꯏ ꯄ꯭ꯔꯣꯛ ꯄ꯭ꯔꯣꯛ ꯆꯥꯛꯂꯝꯂꯅꯤ꯫ ꯃꯧ ꯑꯍꯟ ꯑꯩꯉꯣꯟꯗꯒꯤ ꯃꯈꯣꯏꯅ ꯍꯦꯟꯖꯤꯟꯕ ꯌꯥꯕ ꯅꯠꯇꯦ꯫ ꯃꯈꯣꯏꯅ ꯆꯥꯛꯄꯗꯨꯅꯦ ꯑꯩꯅ ꯌꯦꯡꯅꯤꯡꯂꯤꯕꯁꯦ꯫" ꯅꯨꯃꯤꯗꯥꯡꯒꯤ ꯃꯇꯝꯅꯤ꯫ ꯂꯩꯔꯥꯡ ꯃꯄꯨꯔꯣꯏꯕ ꯊꯧꯕꯗ ꯅꯤꯡꯉꯥꯏ ꯇꯧꯔꯝꯃꯤ꯫ "ꯇꯥꯃꯣ, ꯑꯩꯗꯤ ꯂꯩꯗꯕ ꯌꯥꯔꯣꯏ ꯍꯥꯏꯔꯤꯁꯤꯅꯤꯀꯣ꯫" "ꯂꯩꯔꯥꯡ, ꯅꯤꯡꯉꯥꯏ ꯇꯧꯒꯅꯨ꯫ ꯊꯕꯛ ꯋꯥꯅ ꯍꯜꯂꯛꯄꯁꯤꯗꯅꯦ, ꯑꯩ ꯉꯥꯏꯍꯥꯛꯇ ꯄꯣꯊꯥꯒꯦ꯫" "ꯑꯩꯗꯤ ꯂꯩꯗꯕ ꯌꯥꯔꯣꯏ ꯍꯥꯏꯔꯤꯁꯤꯅꯤ꯫ ꯏꯆꯦꯍꯣꯏꯒꯤꯗꯤ ꯏꯇꯩꯅ ꯂꯩꯈ꯭ꯔꯕꯅꯤ꯫" "ꯏꯇꯩꯃꯒꯤ ꯂꯩꯔꯗꯤ ꯌꯥꯔꯦ ꯀꯩꯅꯣ, ꯋꯥꯏꯔꯒ ꯀꯣꯛ ꯏꯟꯅꯣ꯫" "ꯃꯤꯒꯤ ꯐꯤ ꯑꯇꯥꯡꯕꯗꯨꯕꯨ ꯀꯃꯥꯏꯅ ꯋꯥꯏꯔꯒ ꯏꯟꯗꯣꯏꯅꯣ?" "ꯀꯩꯗꯧꯔꯤꯒꯦ ꯅꯆꯤꯟ ꯅꯅꯥꯎꯕꯣ? ꯐꯤ ꯑꯃꯈꯛ ꯂꯩꯕꯤꯌꯨ ꯍꯥꯏꯕꯕꯨ ꯇꯥꯃꯣꯅ ꯌꯥꯅꯤꯡꯗ꯭ꯔꯤꯁꯦ ꯀꯩꯒꯤꯅꯣ?" "ꯌꯥꯅꯤꯡꯗꯕꯒꯤ ꯅꯠꯇꯦꯅꯦ ꯅꯪꯕꯣ, ꯄꯩꯁꯥꯗꯨꯒꯤ ꯋꯥꯅꯤꯅꯦ꯫" "ꯑꯩꯗꯤ ꯈꯪꯗꯦ, ꯂꯩꯗꯕ ꯌꯥꯔꯣꯏ ꯍꯥꯏꯔꯤꯁꯤꯅꯤ꯫ ꯈꯨꯜꯁꯤꯒꯤ ꯂꯥꯏ ꯍꯔꯥꯎꯕꯁꯨ ꯀꯨꯏꯗ꯭ꯔꯦ꯫ ꯏꯆꯦꯍꯣꯏ ꯏꯅꯥꯎꯍꯣꯏꯗꯤ ꯐꯤ ꯐꯖ ꯐꯖꯕ ꯏꯜꯂꯒ ꯑꯩꯅ ꯂꯩꯖꯗꯕꯗꯧꯅ ꯑꯩꯅ ꯏꯊꯤ ꯊꯤꯔꯅꯤ꯫ ꯅꯪꯒꯤ ꯍꯥꯟꯅꯒꯤ ꯐꯤ ꯃꯌꯥꯝ ꯑꯃ ꯂꯩꯈꯤꯗꯥꯏꯅꯦ? ꯐꯤꯕꯨ ꯏꯜꯂ ꯏꯜꯂꯒ ꯁꯨꯝ ꯍꯜꯂꯛꯄ꯭ꯔꯣ? ꯂꯣꯏꯅ ꯃꯜꯂꯦ꯫ ꯅꯁꯛ ꯐꯖꯕ ꯅꯪꯗꯤ ꯐꯤ ꯑꯃꯟꯕ ꯏꯜꯂꯁꯨ ꯑꯗꯨꯝ ꯐꯖꯅꯤ꯫ ꯏꯇꯩꯃꯍꯣꯏ ꯏꯅꯥꯎꯅꯨꯄꯤꯍꯣꯏꯗꯤ ꯐꯤ ꯐꯖꯕ ꯏꯜꯂꯁꯨꯅꯦ ꯃꯁꯛ ꯑꯗꯨꯝ ꯊꯤ꯫ ꯌꯥꯔꯦ, ꯇꯥꯃꯣꯒꯤꯗꯣ ꯈꯪꯉꯦ꯫ ꯑꯩ ꯍꯔꯥꯎꯅꯕꯅ ꯊꯥꯒꯠꯁꯟꯅꯔꯤꯅꯤ꯫ ꯃꯗꯨꯅꯒ ꯌꯥꯔꯣꯏ꯫ ꯍꯣꯏꯁꯦ, ꯍꯣꯏꯁꯦ, ꯂꯩꯔꯁꯤꯁꯦ꯫ ꯑꯩ ꯉꯥꯏꯍꯥꯛꯇ ꯄꯣꯊꯥꯒꯦ꯫ ꯑꯗꯨꯅꯦꯕ꯫ ꯅꯣꯡꯉꯥꯟꯕꯒ ꯂꯩꯔꯥꯡꯒꯤꯁꯨ ꯐꯤ ꯐꯖꯕ ꯑꯃ ꯂꯩꯔꯝꯃꯤ꯫ ꯃꯇꯧ ꯑꯗꯨꯗ ꯂꯩꯃ ꯃꯇꯣꯝꯇ ꯁꯣꯟꯖꯩ꯫ ꯇꯧꯔꯤꯁꯤ ꯌꯦꯡꯉꯨꯅꯦ, ꯑꯩꯅ ꯂꯩ ꯀꯥꯏꯅꯒ ꯂꯩꯔꯤꯕꯅꯤꯅꯦ ꯃꯥꯁꯨ꯫ ꯃꯤꯅ ꯐꯤ ꯐꯖꯕ ꯑꯃ ꯏꯟꯈꯤꯕ ꯌꯥꯗꯦ꯫ ꯃꯇꯧ ꯇꯝꯒꯗꯣꯏꯒꯤꯗ ꯇꯧꯔꯒ ꯂꯩ꯫ ꯍꯟꯗꯛꯇꯤ ꯈꯪꯅꯤ, ꯃꯥꯅ ꯂꯩꯕ ꯉꯝꯃꯣꯏꯗꯕ ꯑꯃ ꯂꯩꯒꯦꯕ꯫ ꯁꯣꯝꯗ ꯂꯩꯍꯥꯎꯁꯨ ꯃꯁꯥ ꯑꯗꯨ ꯂꯩꯕ ꯌꯥꯁꯤꯜꯂꯛꯇ꯭ꯔꯕꯅꯤ ꯃꯆꯦ ꯑꯅꯤꯅ ꯇꯧꯅꯔꯛꯂꯤꯕ ꯃꯑꯣꯡ ꯑꯁꯤꯗ꯫ ꯏꯆꯦ ꯑꯅꯤꯃꯛ ꯂꯩꯈ꯭ꯔꯒ ꯑꯩ ꯈꯛꯇ ꯉꯥꯏꯔꯦ ꯂꯩꯖꯗꯕꯤꯗꯧꯅ ꯑꯩꯅ ꯂꯩꯔꯤꯁꯦ꯫ ꯑꯁꯨꯝꯅ ꯇꯧꯔꯗꯤ ꯏꯆꯦ ꯑꯅꯤꯅ ꯑꯩꯕꯨ ꯎꯁꯤꯠꯂꯔꯣꯏ꯫ ꯑꯩꯁꯨ ꯃꯈꯣꯏ ꯑꯅꯤꯅ ꯍꯦꯟꯕ ꯌꯥꯕ ꯅꯨꯄꯤ ꯅꯠꯇꯦ꯫ ꯃꯇꯝ ꯈꯔ ꯍꯧꯈ꯭ꯔꯕ ꯃꯇꯨꯡꯅꯤ꯫ ꯈꯨꯜ ꯑꯁꯤꯒꯤ ꯂꯥꯏ ꯍꯔꯥꯎꯕ ꯍꯧꯔꯛꯂꯝꯃꯤ꯫ ꯃꯣꯏ ꯑꯍꯨꯝꯗꯨ ꯂꯥꯏ ꯍꯔꯥꯎꯕꯒꯤ ꯖꯒꯣꯏ ꯁꯥꯅꯅꯕꯒꯤꯗꯃꯛ ꯃꯈꯣꯏ ꯃꯈꯣꯏꯒꯤ ꯐꯤ ꯐꯅꯦꯛ ꯂꯩꯖ ꯂꯩꯖꯕ ꯁꯅꯥ ꯂꯤꯈꯣꯟ ꯄꯨꯊꯣꯛꯇꯨꯅ ꯀꯦꯊꯔꯝꯃꯤ꯫ ꯃꯥꯅ ꯃꯥꯅ ꯍꯦꯟꯅꯅꯕ ꯂꯣꯏꯅꯃꯛ ꯇꯧꯅꯔꯝꯃꯤ꯫ ꯃꯄꯥꯜ ꯊꯣꯛꯇꯗꯤ ꯀꯔꯤꯃꯠꯇ ꯇꯧꯅꯗꯕꯤꯅꯤ ꯃꯈꯣꯏꯅ ꯁꯥꯔꯤꯕ꯫ ꯂꯩꯍꯥꯎꯗꯨ ꯃꯤꯡꯁꯦꯜ ꯌꯦꯡ ꯌꯦꯡꯗꯨꯅ ꯏꯃꯨꯡꯗꯒꯤ ꯊꯣꯛꯂꯛꯏ, ꯃꯉꯛꯁꯝꯗ ꯁꯤꯔꯤꯕ ꯑꯆꯧꯕ ꯑꯄꯥꯛꯄ ꯂꯤꯛ ꯑꯗꯨ ꯌꯦꯡ ꯌꯦꯡꯗꯨꯅ꯫ ꯃꯗꯨ ꯎꯕꯗ ꯂꯩꯔꯥꯡ ꯃꯇꯣꯝꯇ ꯈꯜꯂꯤ, "ꯃꯥꯒꯤꯁꯤꯕꯨ ꯑꯁꯦꯡꯕ ꯂꯤꯛ ꯑꯣꯏꯔꯖꯥꯠꯂꯥ? ꯑꯁꯦꯡꯕ ꯑꯣꯏꯔꯗꯤ ꯑꯣꯟꯊꯣꯛꯅ ꯆꯥꯎꯈ꯭ꯔꯦꯗ꯫" ꯂꯩꯃꯁꯨ ꯃꯗꯨ ꯎꯔꯗꯨꯅ, "ꯑꯁ, ꯑꯣꯟꯊꯣꯛꯅ ꯆꯥꯎꯅ ꯐꯖꯔꯦꯗ ꯂꯤꯛꯁꯤꯗꯤ꯫ ꯑꯩꯒꯤꯗꯤ ꯄꯤꯛꯇ꯭ꯔꯨ꯫ ꯃꯥꯒꯤꯁꯤꯕꯨ ꯑꯁꯦꯡꯕ ꯑꯣꯏꯔꯖꯥꯠꯂꯥ? ꯀꯔꯝ ꯀꯥꯟꯗꯕꯨ ꯁꯥꯔꯤꯕꯖꯥꯠꯅꯣ ꯈꯪꯍꯧꯗꯦꯗ꯫ ꯅꯠꯇ꯭ꯔꯒ ꯃꯤꯉꯣꯟꯗꯒꯤ ꯋꯥꯏꯔꯤꯖꯥꯠꯂꯥ?" ꯂꯩꯃ ꯂꯩꯍꯥꯎꯗ ꯑꯣꯟꯁꯤꯟꯗꯨꯅ, "ꯂꯩꯍꯥꯎ, ꯅꯪꯒꯤ ꯂꯤꯛꯇꯨꯕꯨ ꯀꯅꯥꯗꯒꯤ ꯋꯥꯏꯔꯨꯔꯤꯅꯣ?" "ꯋꯥꯏꯕꯒ ꯈꯪꯍꯧꯗꯤꯌꯦ꯫ ꯀꯔꯝ ꯀꯥꯟꯗ ꯋꯥꯏꯔꯤꯅꯣ?" ꯂꯩꯔꯥꯡꯅ ꯑꯃꯨꯛ ꯄꯥꯡꯁꯤꯜꯂꯛꯏ꯫ ꯂꯩꯍꯥꯎ ꯃꯣꯃꯣꯟ ꯅꯣꯛꯇꯨꯅ, "ꯀꯗꯥꯏꯗꯒꯤ ꯋꯥꯏꯕꯅꯣꯗ ꯏꯆꯦ? ꯅꯈꯣꯏ ꯅꯅꯥꯎ ꯅꯨꯄꯥꯅ ꯂꯥꯏ ꯍꯔꯥꯎꯕ ꯖꯒꯣꯏ ꯁꯥꯕ ꯅꯪꯅꯅꯕꯅꯦꯗꯅ ꯁꯥꯕꯤꯕꯅꯦ꯫" "ꯑꯣ, ꯇꯣꯝꯕꯅ ꯁꯥꯕꯤꯕ ꯑꯣꯏꯔꯦ꯫ ꯑꯩꯗꯤ ꯋꯥꯏꯔꯤꯕꯣꯏ ꯈꯜꯂꯨꯔꯦ꯫" "ꯀꯗꯥꯏꯗꯩꯅꯣꯗ? ꯃꯁꯤ ꯁꯤꯔꯒ ꯂꯩꯀꯥꯏ ꯃꯌꯥꯝ ꯃꯃꯥꯡꯗ ꯂꯦꯟꯅꯗꯨꯅ ꯖꯒꯣꯏ ꯁꯥꯒꯦ ꯈꯜꯂꯤꯕꯁꯦ ꯀꯨꯏꯔꯕꯅꯤ꯫ ꯑꯩꯈꯣꯏ ꯁ꯭ꯋꯥꯏꯗꯕꯨ ꯁꯨꯃꯥꯏꯅ ꯐꯖꯕ, ꯁꯨꯃꯥꯏꯅ ꯆꯥꯎꯕ ꯂꯤꯛꯄꯨ ꯁꯤꯟꯅꯔꯝꯒꯗ꯭ꯔꯣ? ꯍꯣꯔꯦꯟ ꯑꯩ ꯎꯕꯗꯅꯦ, ꯀꯂꯛꯅ ꯁꯣꯟꯅꯍꯧꯒꯗꯧꯔꯤꯕꯅꯤ꯫ ꯅꯅꯥꯎ ꯑꯣꯏꯅ ꯐꯖꯕ ꯍꯥꯏꯁꯦ ꯏꯆꯦ ꯍꯣꯏꯒꯤ ꯃꯥꯏ ꯑꯣꯏꯒꯗꯧꯔꯤꯕꯅꯤ꯫" ꯃꯆꯦ ꯑꯅꯤꯗꯨ ꯃꯄꯨꯛꯅꯤꯡꯗꯗꯤ ꯌꯥꯝꯅ ꯁꯥꯎꯅꯤꯡꯂꯤ, ꯑꯗꯨꯕꯨ ꯃꯥꯏꯊꯣꯡꯗꯗꯤ ꯃꯣꯃꯣꯟ ꯅꯣꯛꯏ꯫ ꯂꯩꯍꯥꯎ ꯃꯈꯥ ꯇꯥꯔꯛꯏ, "ꯏꯆꯦ ꯌꯥꯏ, ꯏꯆꯦ ꯍꯜ, ꯅꯅꯥꯎ ꯈꯔ ꯍꯟꯖꯔꯝꯃꯒꯦꯀꯣ꯫" ꯋꯥꯗꯣ ꯍꯥꯏꯔꯒ ꯂꯩꯍꯥꯎꯗꯨ ꯅꯣꯛꯃꯤ ꯅꯣꯛꯃꯤ ꯊꯣꯡꯒꯥꯜꯂꯣꯝꯗ ꯊꯣꯛꯈ꯭ꯔꯦ꯫ ꯃꯊꯃꯣꯏꯗ ꯃꯣꯃꯣꯟ ꯅꯣꯛꯇꯨꯅ, "ꯁꯤ ꯑꯣꯏꯗꯤ ꯐꯔꯝꯃꯅꯤ꯫" ꯂꯩꯔꯥꯡꯗꯨ ꯋꯥ ꯑꯝꯇ ꯍꯥꯏꯔꯝꯗ ꯏꯃꯨꯡꯂꯣꯝꯗ ꯐꯠ ꯆꯪꯈꯤ꯫ ꯂꯩꯃꯁꯨ ꯃꯥꯏꯊꯣꯡ ꯑꯗꯨ ꯁꯨꯛꯅ, "ꯑꯁ, ꯖꯒꯣꯏꯒ ꯑꯝꯇ ꯁꯥꯔꯣꯏꯗ ꯑꯩ꯫" ꯋꯥꯗꯣ ꯍꯥꯏꯔꯒ ꯏꯜꯂꯤꯕ ꯐꯤ ꯑꯗꯨ ꯂꯧꯊꯣꯛꯏ꯫ ꯂꯩꯔꯥꯡ ꯃꯥꯒꯤ ꯀꯥꯗ ꯆꯪꯂꯛꯇꯨꯅ ꯐꯃꯨꯡꯗ ꯄꯣꯝꯊꯣꯛꯂꯒ ꯐꯝꯗꯨꯅ ꯂꯩ꯫ ꯃꯗꯨ ꯎꯕꯗ ꯃꯥꯒꯤ ꯅꯨꯄꯥ ꯊꯧꯕꯅ, "ꯀꯩꯗꯧꯔꯦ? ꯇꯞ ꯇꯥꯉꯩ ꯀꯦꯔꯒ ꯐꯃꯨꯡꯗꯨꯗ ꯐꯝꯂꯒ ꯂꯩꯔꯗꯤ? ꯃꯤ ꯖꯒꯣꯏ ꯁꯥꯕ ꯍꯧꯅꯔꯝꯃꯅꯤ꯫" "ꯖꯒꯣꯏꯒ ꯑꯝꯇ ꯁꯥꯔꯣꯏ ꯑꯩ꯫" "ꯀꯩꯗꯧꯔꯒꯦ? ꯅꯠꯇꯦ, ꯀꯔꯤꯃꯨꯛ ꯇꯧꯔꯒꯦꯕ?" "ꯆꯠꯂꯔꯣꯏ, ꯑꯩ ꯖꯒꯣꯏ ꯑꯝꯇ ꯁꯥꯅꯤꯡꯗ꯭ꯔꯦ꯫" ꯋꯥꯗꯣ ꯍꯥꯏꯔꯒ ꯂꯩꯔꯥꯡ ꯂꯣꯏꯁꯤꯜꯂꯝꯕ ꯐꯤꯔꯣꯜꯁꯤꯡ ꯑꯗꯨ ꯍꯣꯡꯗꯣꯛꯏ꯫ "ꯀꯩꯅꯣꯅꯦ ꯂꯩꯔꯥꯡ? ꯉꯁꯥꯏꯗꯒꯤ ꯖꯒꯣꯏ ꯁꯥꯗꯣꯏꯅꯦꯅ ꯌꯥꯝ ꯍꯔꯥꯎꯈꯤꯗꯥꯏꯅꯦ? ꯑꯗꯨꯒ ꯍꯧꯖꯤꯛꯅ ꯂꯣꯏꯁꯤꯜ ꯂꯣꯏꯔꯀꯥꯟꯁꯤꯗ ꯁꯥꯅꯤꯡꯗ꯭ꯔꯦ ꯍꯥꯏꯁꯤꯕꯨ? ꯆꯠꯂꯣ, ꯁꯥꯔꯨꯁꯨ ꯀꯩꯗꯧꯔꯒꯦ ꯅꯪꯕꯣ?" "ꯃꯈꯣꯏ ꯇꯥꯃꯣ, ꯑꯩꯅ ꯁꯥꯔꯔꯣꯏ ꯍꯥꯏꯔꯗꯤ ꯁꯥꯔꯔꯣꯏꯗꯕꯅꯤ꯫" "ꯍꯩ, ꯁꯥꯗꯕ ꯌꯥꯔꯣꯏ꯫ ꯖꯒꯣꯏ ꯁꯥꯅꯤ ꯍꯥꯏꯗꯅ ꯊꯑꯣꯏꯅ ꯐꯤ ꯑꯇꯥꯡꯕ ꯑꯃ ꯂꯩꯔꯤꯕ ꯅꯠꯇ꯭ꯔꯣ?" "ꯍꯣ, ꯅꯪꯒꯤ ꯐꯤꯁꯤꯗꯒꯤ ꯍꯦꯟꯅ ꯇꯥꯡꯕ ꯂꯤꯛ ꯑꯆꯧꯕ ꯑꯃ ꯁꯤꯔꯒ ꯅꯅꯥꯎꯅꯨꯄꯤꯗꯤ ꯖꯒꯣꯏ ꯁꯥꯕ ꯆꯠꯈ꯭ꯔꯦ꯫ ꯃꯥꯒꯤ ꯂꯤꯛꯇꯨꯒꯤ ꯃꯃꯥꯡꯗ ꯐꯤꯁꯤꯅ ꯑꯃꯨꯛ ꯀꯩꯗꯧꯅꯗꯣꯏꯅꯣ?" "ꯑꯣ, ꯏꯅꯥꯎꯅꯨꯄꯤꯅ ꯂꯤꯛ ꯑꯆꯧꯕ ꯑꯃ ꯁꯤꯕꯒꯤꯔꯣ ꯅꯪꯅ ꯖꯒꯣꯏ ꯁꯥꯔꯔꯣꯏꯗꯣꯏꯁꯦ?" "ꯃꯥꯅꯤ, ꯑꯗꯨꯒꯤꯅꯤ꯫" "ꯂꯩꯔꯥꯡ, ꯅꯪ ꯅꯕꯨꯛ ꯐꯠꯇꯕ ꯑꯃ ꯌꯥꯎꯔꯤ꯫" "ꯃꯈꯣꯏ ꯇꯥꯃꯣ, ꯄꯨꯛ ꯐꯠꯇꯕꯒꯤ ꯋꯥ ꯅꯠꯇꯦ꯫ ꯏꯃꯨꯡ ꯑꯁꯤꯗ ꯂꯩꯔꯤꯕꯁꯦ ꯃꯣꯏ ꯑꯍꯨꯝꯅꯤ꯫ ꯏꯅꯥꯎꯅ ꯂꯤꯛ ꯑꯆꯧꯕ ꯑꯃ ꯁꯤꯔꯒ ꯆꯠꯈ꯭ꯔꯦ꯫ ꯑꯗꯨꯒ ꯑꯩꯒ ꯏꯆꯦꯒꯅ ꯂꯤꯛ ꯃꯆꯥ꯫ ꯅꯠꯇꯦ, ꯈꯨꯜ ꯂꯩꯀꯥꯏꯁꯤꯗ ꯑꯩꯈꯣꯏꯕꯨ ꯎꯁꯤꯠꯈꯤꯒꯗ꯭ꯔꯣ? ꯂꯤꯛ ꯑꯆꯧꯕ ꯁꯤꯕ ꯃꯥ ꯑꯗꯨꯝ ꯁꯥꯔꯁꯅꯨ꯫ ꯂꯤꯛ ꯃꯆꯥ ꯁꯤꯔꯒ ꯖꯒꯣꯏ ꯁꯥꯒꯗꯕꯒꯤ ꯁꯔꯨꯛ ꯁꯥꯗꯕꯅ ꯍꯦꯟꯅ ꯐꯔꯦ꯫ ꯍꯩ, ꯂꯤꯛ ꯑꯆꯧꯕ ꯃꯆꯥ ꯌꯦꯡꯉꯣ ꯍꯥꯏꯕ ꯅꯠꯇꯦꯅꯦ, ꯏꯁꯣꯔꯒꯤ ꯊꯧꯒꯜ ꯇꯧ, ꯖꯒꯣꯏ ꯌꯥꯎ ꯍꯥꯏꯕꯅꯤꯅꯦ꯫" "ꯃꯁꯤꯒꯤ ꯃꯇꯥꯡꯁꯦ ꯃꯈꯣꯏ ꯇꯥꯃꯣꯅ ꯈꯪꯉꯔꯣꯏ꯫" "ꯑꯣ, ꯐꯔꯦ ꯐꯔꯦ, ꯂꯩꯍꯧꯔꯣꯀꯣ, ꯑꯩ ꯖꯒꯣꯏ ꯁꯥꯕ ꯌꯦꯡꯉꯨꯈꯤꯒꯦ꯫" "ꯌꯦꯡꯕꯤꯔꯨꯆꯣ, ꯌꯦꯡꯕꯤꯔꯨꯆꯣ꯫" ꯂꯩꯔꯥꯡ ꯃꯥꯒꯤ ꯅꯨꯄꯥꯁꯨ ꯊꯣꯛꯈ꯭ꯔꯦ꯫ ꯂꯩꯔꯥꯡ ꯁꯥꯎꯅ ꯃꯨꯔꯨꯝ ꯃꯨꯔꯨꯝ ꯁꯣꯜꯍꯧꯏ꯫ ꯑꯩꯅꯗꯤ ꯐꯤ ꯂꯩꯔꯦꯅ ꯍꯔꯥꯎꯔꯨꯔꯤ꯫ ꯑꯗꯨꯒ ꯃꯁꯤꯒꯤ ꯑꯉꯥꯡꯁꯤꯅ ꯋꯥꯗꯤ ꯉꯥꯡꯗꯅ ꯇꯨꯃꯤꯟꯅ, ꯑꯁ, ꯑꯣꯟꯊꯣꯛꯅ ꯂꯥꯛꯆꯈ꯭ꯔꯦꯗ꯫ ꯊꯃꯣꯏꯁꯦ ꯄ꯭ꯔꯣꯛ ꯄ꯭ꯔꯣꯛ ꯍꯦꯛ ꯆꯥꯛꯏ꯫ ꯃꯥꯅ ꯅꯝꯗꯅ ꯖꯒꯣꯏ ꯍꯦꯛ ꯁꯥꯍꯟꯗꯦꯗ꯫ ꯑꯁꯨꯛ ꯆꯥꯎꯕ ꯂꯤꯛꯁꯤꯕꯨ ꯀꯝꯗꯧꯅ ꯁꯥꯔꯤꯕꯖꯥꯠꯅꯣ? ꯁꯣꯝꯗꯁꯨ ꯂꯩꯃꯅ ꯖꯒꯣꯏ ꯁꯥꯕ ꯊꯣꯛꯇꯕꯗꯨꯗ ꯃꯥꯒꯤ ꯅꯨꯄꯥ ꯍꯦꯟꯕꯅ, "ꯀꯩꯗꯧꯔꯦ ꯂꯩꯃ? ꯖꯒꯣꯏ ꯁꯥꯕ ꯊꯣꯛꯇ꯭ꯔꯗꯤ?" ꯂꯩꯃ ꯀꯔꯤꯁꯨ ꯇꯧꯗꯕ ꯑꯃꯒꯨꯝꯅ ꯐꯅ ꯐꯅ ꯈꯨꯝꯂꯛꯏ꯫ "ꯀꯩꯁꯨ ꯇꯧꯗꯦꯗ, ꯏꯅꯥꯎ ꯑꯅꯤ ꯁꯥꯖꯔꯁꯅꯨꯅ ꯇꯧꯕꯅꯤ꯫ ꯏꯃꯨꯡꯒꯤ ꯊꯕꯛꯁꯤꯡꯁꯦ ꯑꯩ ꯇꯧꯍꯧꯔꯒꯦꯅ꯫" "ꯍꯦꯔꯥ, ꯏꯃꯥꯅ ꯑꯗꯨꯝ ꯇꯧꯖꯒꯗꯕꯗꯨꯕꯨ ꯅꯣꯡ ꯐꯥꯗꯣꯛꯄꯨ?" "ꯏꯃꯥꯅ ꯑꯍꯜ ꯑꯣꯏꯁꯤꯜꯂꯛꯄꯁꯤꯗ ꯅꯨꯡꯉꯥꯏꯇꯦꯅ ꯇꯧꯕꯅꯤ꯫" "ꯑꯗꯨꯕꯣꯕ, ꯅꯈꯣꯏ ꯃꯧ ꯑꯍꯨꯝꯕꯨ ꯊꯕꯛ ꯉꯟꯇꯥꯅ ꯂꯣꯏꯁꯤꯟꯃꯤꯟꯅꯔꯒ ꯁꯥꯔꯁꯨ ꯌꯥꯏ꯫" "ꯑꯁ, ꯃꯈꯣꯏ ꯇꯥꯃꯣꯁꯤꯃ ꯉꯁꯤꯅ ꯂꯣꯏꯕꯁꯨ ꯅꯠꯇꯦ, ꯍꯌꯦꯡꯁꯨ ꯃꯊꯪꯁꯨ ꯑꯗꯨꯝ ꯁꯥꯈꯤꯗꯣꯏꯁꯤꯗꯤ꯫" "ꯐꯔꯦ, ꯐꯔꯦ, ꯑꯗꯨꯗꯤ ꯅꯪꯒꯤ ꯂꯣꯏꯁꯤꯟꯒꯗꯕ ꯊꯕꯛꯇꯣ ꯂꯣꯏꯁꯤꯟꯖꯔꯨꯔꯣ꯫ ꯑꯩꯗꯤ ꯂꯥꯏ ꯍꯔꯥꯎꯕꯗꯣ ꯉꯥꯏꯍꯥꯛ ꯌꯦꯡꯉꯨꯈꯤꯒꯦ꯫" "ꯍꯣꯏ, ꯍꯣꯏ꯫" ꯍꯦꯟꯕꯗꯣ ꯑꯗꯨꯃꯛ ꯊꯣꯛꯈ꯭ꯔꯦ꯫ ꯂꯩꯃ ꯊꯃꯣꯏ ꯆꯥꯛꯅ ꯃꯨꯔꯨꯝ ꯃꯨꯔꯨꯝ ꯁꯣꯜꯂꯤ꯫ ꯑꯩꯒꯤ ꯊꯃꯣꯏꯗ ꯆꯥꯛꯂꯤꯕ ꯑꯁꯤꯗꯤ ꯃꯥꯅ ꯈꯪꯕ ꯅꯠꯇꯦꯕ꯫ ꯑꯁꯨꯝꯅ ꯃꯇꯝꯗꯤ ꯍꯧꯈꯤꯕꯅ ꯂꯥꯏ ꯍꯔꯥꯎꯕꯗꯨ ꯂꯣꯏꯁꯤꯟꯈ꯭ꯔꯦ꯫ ꯅꯣꯡꯃꯒꯤ ꯅꯨꯃꯤꯠ ꯑꯃꯅꯤ꯫ ꯊꯣꯏꯕ ꯁꯨꯃꯥꯡꯗ ꯄꯩꯌꯥ ꯁꯤꯗꯨꯅ ꯂꯩ, ꯑꯗꯨꯒ ꯂꯩꯃ ꯑꯃꯗꯤ ꯃꯅꯦꯝ ꯇꯣꯝꯕꯤꯅ ꯁꯨꯃꯥꯡ ꯑꯗꯨꯗ ꯏꯟꯁꯥꯡ ꯃꯟꯗꯨꯅ ꯂꯩ꯫ ꯂꯩꯔꯥꯡꯁꯨ ꯊꯣꯛꯂꯛꯇꯨꯅ ꯏꯟꯁꯥꯡ ꯃꯟꯕ ꯑꯗꯨꯗ ꯌꯥꯎꯁꯤꯜꯂꯛꯏ꯫ ꯑꯗꯨꯒ ꯏꯃꯨꯡꯂꯣꯝꯗꯒꯤ ꯂꯩꯍꯥꯎꯅ ꯃꯌꯥꯝꯒꯤ ꯆꯥ ꯄꯨꯗꯨꯅ ꯊꯣꯛꯂꯛꯏ꯫ "ꯕꯕꯥ, ꯆꯥ꯫" "ꯊꯝꯃꯣ, ꯊꯝꯃꯣ ꯑꯗꯨꯗ꯫" ꯂꯩꯍꯥꯎ ꯃꯆꯦꯁꯤꯡꯒꯤ ꯃꯅꯥꯛꯇ ꯑꯗꯨꯝ ꯆꯪꯁꯤꯟꯗꯨꯅ, "ꯏꯃꯥ, ꯏꯆꯦ, ꯆꯥ ꯊꯛꯁꯤ꯫" "ꯂꯥꯛꯑꯣ, ꯂꯥꯛꯑꯣ, ꯅꯪꯁꯨ ꯄꯨꯟꯅ ꯊꯛꯂꯁꯤ꯫" "ꯍꯣꯏ, ꯏꯃꯥ꯫" "ꯄꯦꯔꯨꯛꯁꯦ ꯑꯩꯈꯣꯏ ꯃꯌꯥꯝ ꯆꯪꯂꯒ ꯑꯃꯨꯛꯇ ꯃꯟꯊꯣꯛꯁꯤ꯫ ꯃꯁꯤ ꯃꯜꯂꯒ ꯏꯃꯨꯡꯒꯤ ꯉꯥꯔꯤ ꯃꯣꯔꯣꯛ ꯂꯩꯇꯕ ꯂꯩꯅꯁꯤ꯫" "ꯉꯥꯔꯤ ꯍꯥꯏꯔꯒ ꯅꯨꯃꯤꯗꯥꯡꯒꯤ ꯃꯣꯔꯣꯛꯄꯨ ꯑꯝꯇ ꯂꯩꯔꯝꯃꯔꯣꯏ꯫ ꯍꯟꯗꯛꯇꯤꯅꯦ, ꯑꯩꯒꯤ ꯏꯆꯥꯅꯨꯄꯥ ꯑꯍꯨꯝꯁꯦ ꯋꯥꯅ ꯎꯏ꯫ ꯊꯕꯛꯀꯤ ꯄꯩꯁꯥꯒ ꯑꯃꯠꯇ ꯐꯪꯗ꯭ꯔꯕꯔꯣ?" ꯃꯧ ꯑꯍꯨꯝꯗꯣ ꯉꯥꯏꯍꯥꯛꯇꯤ ꯈꯨꯝꯐꯝ ꯈꯪꯗꯦ꯫ ꯇꯥꯟꯖꯥꯗꯨꯗ ꯃꯈꯣꯏꯗ ꯅꯨꯄꯥ ꯑꯃ ꯂꯥꯛꯂꯝꯃꯤ꯫ "ꯇꯥꯗ꯫" ꯊꯣꯏꯕꯅ, "ꯍꯩꯃꯥ, ꯆꯥꯎꯕ, ꯑꯩꯈꯣꯏꯗ ꯂꯥꯛꯂꯤꯕ꯭ꯔꯣ ꯅꯪꯕꯣ?" "ꯍꯣꯏ ꯇꯥꯗ꯫" "ꯑꯩꯈꯣꯏ ꯇꯣꯝꯕꯕꯨ ꯂꯩꯈꯤꯕ꯭ꯔꯣ?" "ꯂꯩꯈꯤꯕꯅꯤ, ꯂꯩꯈꯤꯕꯅꯤ꯫" ꯊꯣꯏꯕ ꯃꯃꯧ ꯅꯨꯄꯤ ꯑꯇꯣꯝꯕꯤꯗ ꯑꯣꯟꯁꯤꯟꯗꯨꯅ, "ꯍꯩ, ꯃꯧ ꯑꯇꯣꯝꯕꯤ, ꯆꯥꯎꯕꯒꯤ ꯆꯥ ꯑꯝꯇ ꯄꯨꯊꯣꯔꯛꯎꯗꯅ, ꯇꯣꯝꯕꯗꯨꯁꯨ ꯀꯧꯊꯣꯔꯛꯎ꯫" "ꯍꯣꯏ ꯕꯕꯥ꯫" ꯂꯩꯍꯥꯎ ꯏꯃꯨꯡꯗ ꯆꯪꯈꯤ꯫ ꯉꯥꯏꯍꯥꯛ ꯂꯩꯔꯒ ꯂꯩꯍꯥꯎ ꯆꯥ ꯄꯨꯗꯨꯅ ꯊꯣꯛꯂꯛꯏ, ꯑꯗꯨꯒ ꯇꯣꯝꯕꯁꯨ ꯊꯣꯔꯛꯂꯝꯃꯤ꯫ "ꯇꯣꯝꯕ, ꯅꯪꯅ ꯍꯥꯏꯈꯤꯕ ꯅꯨꯃꯤꯠꯇꯣ ꯉꯁꯤꯅꯤꯅꯦꯍꯦ꯫" "ꯏꯌꯥꯝꯕ, ꯑꯩꯁꯦ ꯐꯔꯛ ꯑꯃ ꯏꯇꯥ ꯇꯥꯔꯤ꯫ ꯉꯁꯤ ꯄꯤꯕ ꯉꯝꯒꯗꯕ ꯃꯥꯟꯗꯦ꯫" "ꯀꯔꯤꯅꯣꯅꯦ ꯇꯣꯝꯕ? ꯃꯗꯨ ꯌꯥꯔꯣꯏꯗ꯫ ꯏꯌꯥꯝꯕꯗꯤ ꯍꯥꯏꯅꯈꯤꯕ ꯃꯇꯝ ꯁꯣꯏꯕ ꯀꯌꯥ ꯄꯥꯝꯗꯦ꯫" "ꯏꯌꯥꯝꯕ, ꯅꯅꯥꯎꯁꯦ ꯐꯔꯛ ꯑꯃ ꯇꯥꯗꯨꯅ ꯇꯧꯕꯅꯤ꯫" ꯊꯣꯏꯕ ꯃꯈꯣꯏꯒꯤ ꯋꯥꯔꯤꯗꯨ ꯋꯥꯈꯜ ꯇꯥꯕ ꯉꯝꯗ꯭ꯔꯗꯨꯅ, "ꯍꯥꯏ, ꯆꯥꯎꯕ, ꯀꯩꯅꯣꯅꯦ ꯅꯈꯣꯏꯅ ꯍꯥꯏꯅꯔꯤꯕꯗꯨꯕꯣ?" "ꯇꯥꯗ, ꯇꯣꯝꯕꯅ ꯅꯍꯥꯟꯃꯨꯛ ꯑꯩꯉꯣꯟꯗꯒꯤ ꯄꯩꯁꯥ ꯈꯔ ꯂꯧꯈꯤꯕꯅꯦ, ꯑꯗꯨ ꯄꯤꯔꯛꯅꯕꯅ ꯍꯥꯏꯖꯕꯅꯦ꯫" "ꯏꯄꯥꯒꯤ ꯇꯣꯝꯕ, ꯅꯪꯗꯤ ꯀꯔꯤꯗ ꯁꯤꯖꯤꯟꯅꯕꯗ ꯄꯨꯔꯤꯕ ꯄꯩꯁꯥꯅꯣ?" ꯆꯥꯎꯕꯅ ꯑꯣꯏꯅ ꯈꯨꯝꯂꯛꯂꯝꯃꯤ꯫ "ꯁꯅꯥ ꯁꯥꯏ ꯍꯥꯏꯕ꯭ꯔꯥ, ꯑꯗꯨ ꯂꯧꯕꯒꯤꯅꯤ꯫ ꯊꯕꯛꯀꯤ ꯄꯩꯁꯥꯗꯣ ꯅꯪꯅꯗ꯭ꯔꯦ ꯍꯥꯏꯗꯨꯅ ꯂꯧꯈꯤꯕꯅꯤ ꯇꯥꯗ꯫" ꯅꯨꯄꯥꯗꯨ ꯇꯣꯝꯕꯗ ꯑꯃꯨꯛ ꯑꯣꯟꯁꯤꯟꯗꯨꯅ, "ꯇꯣꯝꯕ, ꯅꯣꯡ ꯅꯤꯅꯤꯁꯤꯗ ꯁꯣꯏꯗꯅꯕ ꯇꯧꯔꯛꯎꯀꯣ꯫" "ꯍꯣꯏ ꯏꯌꯥꯝꯕ꯫" "ꯐꯔꯦ ꯐꯔꯦ꯫ ꯇꯥꯗ, ꯑꯗꯨꯗꯤ ꯑꯩ ꯑꯃꯨꯛ ꯆꯠꯂꯨꯈꯤꯒꯦ꯫" ꯅꯨꯄꯥꯗꯨꯁꯨ ꯆꯪꯈ꯭ꯔꯦ꯫ ꯇꯣꯝꯕꯁꯨ ꯋꯥ ꯑꯃꯠꯇ ꯍꯥꯏꯔꯝꯗꯅ ꯏꯃꯨꯡꯗ ꯆꯪꯈ꯭ꯔꯦ꯫ ꯇꯣꯝꯕꯤꯅ, "ꯀꯔꯤꯅꯣꯅꯦ ꯇꯧꯔꯤꯕꯁꯤꯕꯨ, ꯏꯃꯧ ꯏꯕꯦꯝꯃ?" ꯂꯩꯃ ꯇꯥꯟꯖꯥ ꯆꯥꯔꯦ ꯈꯟꯗꯨꯅ, "ꯏꯅꯥꯎ, ꯀꯩꯅꯣ ꯁꯅꯥꯒꯤꯗꯃꯛꯇ ꯃꯤꯉꯣꯟꯗꯒꯤ ꯄꯩꯁꯥ ꯂꯧꯔꯨꯔꯤꯁꯤꯕꯣ?" ꯂꯩꯍꯥꯎ ꯀꯔꯤꯃꯠꯇ ꯈꯨꯝꯂꯝꯗꯅ ꯏꯃꯨꯡꯂꯣꯝꯗ ꯆꯪꯈꯤ꯫ ꯊꯣꯏꯕꯗꯤ ꯋꯥ ꯉꯥꯡꯗꯦ, ꯇꯨꯃꯤꯟꯅ ꯑꯗꯨꯃꯛ ꯂꯩ꯫ ꯏꯀꯥꯟ ꯀꯥꯟꯅꯗꯅ ꯅꯨꯄꯤ ꯑꯃꯁꯨ ꯑꯃꯨꯛ ꯆꯪꯂꯛꯂꯝꯃꯤ꯫ ꯅꯨꯄꯤ ꯑꯗꯨꯅ, "ꯂꯩꯔꯥꯡ, ꯏꯆꯦ ꯄꯩꯁꯥ ꯂꯧꯕ ꯂꯥꯛꯏ꯫" ꯃꯌꯥꯝꯗꯨ ꯅꯨꯄꯤꯗꯨꯗ ꯑꯃꯨꯛ ꯄꯨꯂꯞ ꯌꯦꯡꯂꯛꯏ꯫ ꯂꯩꯔꯥꯡ ꯐꯝꯂꯝꯕꯗꯒꯤ ꯍꯧꯒꯠꯇꯨꯅ, "ꯏꯆꯦ, ꯉꯥꯏꯕꯒꯤ ꯉꯥꯏꯕꯤꯕ, ꯅꯣꯡ ꯅꯤꯅꯤ ꯈꯛꯇ ꯉꯥꯏꯕꯤꯔꯣ꯫ ꯑꯩ ꯁꯣꯏꯗꯅ ꯄꯤꯔꯛꯅꯕ ꯇꯧꯔꯒꯦ꯫" "ꯀꯨꯏꯔꯦꯅꯦ ꯅꯪꯅ ꯍꯌꯦꯡ ꯄꯤꯒꯦ, ꯍꯥꯡꯆꯤꯠ ꯄꯤꯒꯦꯅ ꯇꯧꯔꯛꯂꯤꯕꯁꯦ꯫ ꯏꯆꯦ ꯄꯩꯁꯥ ꯌꯥꯝꯅ ꯆꯤꯜꯂꯦ꯫" "ꯃꯥꯒꯤ ꯊꯕꯛꯀꯤ ꯄꯩꯁꯥ ꯐꯪꯗꯗꯅ ꯇꯧꯕꯅꯤ ꯏꯆꯦ꯫" ꯇꯣꯝꯕꯤꯅ, "ꯀꯔꯤꯒꯤ ꯄꯩꯁꯥꯅꯣꯅꯦ ꯃꯁꯤꯅ ꯑꯃꯨꯛ?" "ꯏꯅꯦ, ꯊꯧꯕꯅ ꯑꯩꯒꯤ ꯅꯨꯄꯥꯗꯒꯤ ꯂꯩꯔꯥꯡꯒꯤ ꯐꯤ ꯂꯩꯕꯒꯤ ꯄꯩꯁꯥ ꯈꯔ ꯋꯥꯠꯂꯦ ꯍꯥꯏꯗꯅ ꯂꯧꯈꯤꯕꯅꯤ꯫" "ꯑꯗꯨꯗꯤ ꯂꯩꯔꯥꯡ, ꯄꯩꯁꯥꯗꯣ ꯈꯔ ꯊꯨꯅ ꯊꯤꯜꯂꯛꯅꯕ ꯇꯧꯔꯣꯀꯣ꯫" ꯋꯥꯗꯣ ꯍꯥꯏꯔꯒ ꯅꯨꯄꯤ ꯑꯗꯨ ꯆꯠꯈ꯭ꯔꯦ꯫ "ꯀꯩꯅꯣꯅꯦ, ꯃꯧ ꯌꯥꯏꯃ, ꯐꯤꯒꯤꯗꯃꯛꯇ ꯃꯤꯉꯣꯟꯗꯒꯤ ꯄꯩꯁꯥ ꯄꯨꯗꯨꯅ ꯂꯩꯔꯨꯔꯤꯕꯗꯨꯕꯣ? ꯑꯣꯟꯊꯣꯛꯅ ꯄꯪꯉꯤꯗꯀꯣ꯫ ꯅꯪꯒꯤ ꯍꯥꯟꯅꯒꯤ ꯐꯤ ꯃꯌꯥꯝ ꯑꯃꯁꯨ ꯂꯩꯕꯗꯥꯏꯅꯦ?" ꯂꯩꯔꯥꯡ ꯋꯥ ꯑꯝꯇ ꯉꯥꯡꯂꯝꯗꯅ ꯏꯃꯨꯡꯂꯣꯝꯗ ꯆꯪꯈꯤ꯫ ꯇꯣꯝꯕꯤꯅ ꯂꯩꯃꯗ ꯑꯣꯟꯁꯤꯟꯗꯨꯅ, "ꯃꯧ ꯑꯍꯜ, ꯄꯦꯔꯨꯛꯁꯦ ꯄꯨꯁꯤꯟꯈ꯭ꯔꯣ꯫" "ꯍꯣꯏ, ꯏꯃꯥ꯫" ꯂꯩꯃ ꯄꯣꯠꯆꯩꯁꯤꯡ ꯑꯗꯨ ꯄꯨꯁꯤꯟꯗꯨꯅ ꯏꯃꯨꯡꯗ ꯆꯪꯈ꯭ꯔꯦ꯫ ꯇꯣꯝꯕꯤꯅ, "ꯀꯔꯤꯅꯣꯅꯦ ꯑꯩꯒꯤ ꯏꯃꯨꯡ ꯑꯁꯤꯗ ꯍꯟꯗꯛ ꯇꯧꯔꯤꯕꯁꯤꯕꯣ? ꯏꯆꯥꯁꯤꯡ ꯑꯁꯦ ꯍꯟꯗꯛ ꯑꯩꯅ ꯈꯔ ꯋꯥꯕ ꯃꯥꯜꯂꯦ ꯈꯜꯂꯤꯗꯨꯅꯤꯅꯦ꯫ ꯃꯈꯣꯏ ꯑꯍꯨꯝ ꯂꯩꯕꯕꯨ ꯏꯃꯨꯡꯒꯤ ꯉꯥꯔꯤ ꯊꯨꯝ ꯐꯥꯎꯕ ꯂꯩꯕ ꯉꯝꯁꯤꯜꯂꯛꯇ꯭ꯔꯦ꯫ ꯃꯃꯥ, ꯅꯃꯧꯁꯤꯡ ꯑꯁꯦ ꯑꯩꯅ ꯁꯨꯝ ꯌꯦꯡꯕꯗ ꯃꯅꯨꯡ ꯃꯄꯥꯟ ꯅꯥꯏꯕꯒꯨꯝꯅ ꯇꯧꯏꯅꯦꯍꯦ꯫ ꯑꯩꯗꯤ ꯃꯈꯣꯏ ꯕꯕꯥꯗ ꯍꯥꯟꯅ ꯍꯥꯏꯖꯔꯤꯕꯗꯨꯅꯤ꯫ ꯃꯈꯣꯏ ꯃꯁꯦꯜ ꯍꯤꯗꯥꯟꯅꯕꯒꯨꯝꯅ ꯇꯧꯔꯤ꯫ ꯃꯁꯦ ꯅꯪꯅ ꯑꯃꯨꯛꯇ ꯃꯨꯟꯅ ꯌꯦꯡꯁꯤꯜꯂꯨ, ꯅꯠꯇ꯭ꯔꯒꯗꯤ ꯅꯆꯥꯁꯤꯡ ꯑꯁꯤ ꯌꯥꯝꯅ ꯋꯥꯍꯧꯒꯅꯤꯀꯣ꯫" ꯅꯣꯡꯃ ꯀꯥꯡꯗꯦ ꯊꯣꯏꯕ ꯃꯈꯣꯏꯒꯤ ꯌꯨꯝꯗ ꯂꯩꯀꯥꯏꯒꯤ ꯃꯤꯅ ꯄꯩꯁꯥ ꯊꯧꯕ ꯂꯥꯛꯄ꯫ ꯃꯁꯤ ꯄꯨꯝꯕ ꯏꯃꯨꯡ ꯑꯁꯤꯗ ꯂꯩꯕ ꯃꯧ ꯑꯍꯨꯝ ꯑꯁꯤꯅ ꯊꯣꯛꯍꯜꯂꯤꯕ ꯉꯥꯛꯇꯅꯤ꯫ ꯃꯈꯣꯏ ꯃꯁꯦꯜ ꯃꯅꯨꯡꯗ ꯑꯃꯅ ꯑꯃꯕꯨ ꯀ꯭ꯔꯛ ꯀ꯭ꯔꯛ ꯌꯦꯡꯁꯤꯟꯅꯩ꯫ ꯃꯧ ꯑꯃꯅ ꯀꯩꯅꯣꯝꯃ ꯂꯩꯈꯤꯕꯒ ꯑꯃꯅ ꯍꯦꯟꯅ ꯂꯩꯗꯕ ꯌꯥꯗꯦ꯫ ꯃꯈꯣꯏ ꯃꯁꯦꯜ ꯑꯍꯦꯟꯕ ꯐꯖꯕ ꯇꯥꯟꯅꯗꯨꯅ ꯂꯩ꯫ ꯃꯈꯣꯏꯒꯤ ꯅꯤꯡ ꯊꯨꯡꯅꯅꯕ ꯍꯣꯠꯅꯕꯗ ꯃꯈꯣꯏ ꯃꯈꯣꯏꯒꯤ ꯅꯨꯄꯥꯁꯤꯡꯁꯨ ꯑꯋꯥꯕ ꯅꯪꯕꯅꯤ꯫ ꯑꯗꯨꯕꯨ ꯅꯨꯄꯥ ꯃꯈꯣꯏꯁꯨ ꯑꯐ ꯐꯠꯇ ꯈꯪꯗꯅ ꯅꯨꯄꯤꯅ ꯍꯥꯏꯕꯗꯨ ꯈꯛꯇꯃꯛ ꯇꯧꯏ꯫ ꯏꯃꯨꯡ ꯑꯁꯤꯗ ꯍꯣꯡꯂꯛꯂꯤꯕ ꯃꯑꯣꯡ ꯑꯁꯤꯗ ꯊꯣꯏꯕ ꯁꯥꯎꯗꯤ ꯌꯥꯝꯅ ꯁꯥꯎꯅꯤꯡꯂꯦ, ꯑꯗꯨꯕꯨ ꯃꯥ ꯇꯨꯃꯤꯟꯅ ꯂꯩꯔꯝꯃꯤ꯫ ꯂꯩꯃ ꯃꯥꯒꯤ ꯅꯨꯄꯥꯗ ꯑꯣꯟꯁꯤꯟꯗꯨꯅ, "ꯇꯥꯃꯣ, ꯑꯩꯅ ꯍꯥꯏꯕꯗꯣ ꯀꯃꯥꯏꯅ ꯇꯧꯕꯅꯣ?" "ꯅꯪꯅ ꯍꯥꯏꯕ ꯍꯥꯏꯕꯕꯨ ꯀꯩꯅꯣ?" "ꯁꯅꯥ ꯑꯃ ꯍꯥꯏꯕꯗꯣ꯫" "ꯑꯃꯨꯛ ꯍꯧꯔꯛꯑꯕ? ꯅꯪꯒꯤ ꯄꯩꯁꯥ ꯂꯩ ꯂꯩꯇꯦ ꯈꯪꯗꯕꯤ ꯍꯥꯏꯕꯤꯗꯣ? ꯇꯧꯔꯛꯀꯅꯨ, ꯇꯧꯔꯛꯀꯅꯨ꯫ ꯏꯃꯨꯡꯁꯤꯗ ꯑꯣꯏꯔꯤꯕ ꯃꯑꯣꯡꯁꯦ ꯅꯪꯅ ꯍꯦꯟꯅ ꯈꯪꯂꯤꯕ ꯅꯠꯇ꯭ꯔꯣ? ꯏꯃꯨꯡꯁꯤꯅ ꯁꯤ ꯌꯧꯔꯁꯨ, ꯅꯅꯥꯎ ꯅꯨꯄꯥ ꯑꯅꯤꯗꯤꯅꯦ ꯃꯥꯒꯤ ꯃꯥꯒꯤ ꯅꯨꯄꯤꯒꯤ ꯁꯅꯥ ꯁꯥꯗꯨꯅ ꯁꯅꯥ ꯑꯅꯧꯕ ꯑꯃꯃꯝ ꯁꯤꯈ꯭ꯔꯦ꯫ ꯑꯗꯨꯒ ꯑꯩꯅ ꯀꯩꯝꯇ ꯂꯩꯖꯗꯕꯤꯒꯨꯝ꯫ ꯍꯩ, ꯑꯩꯁꯦ ꯃꯤꯒꯤ ꯄꯩꯁꯥꯅ ꯈ꯭ꯋꯥꯡ ꯀꯣꯏꯔꯕꯅꯤ꯫ ꯃꯁꯤ ꯅꯪꯅ ꯈꯪꯗ꯭ꯔꯤꯕ ꯀꯔꯤꯒꯤꯅꯣ? ꯍꯥꯟꯅꯒꯤ ꯄꯩꯁꯥꯕꯨ ꯁꯤꯡꯕ ꯂꯣꯏꯗ꯭ꯔꯤ꯫ ꯊꯕꯛꯀꯤ ꯄꯩꯁꯥ ꯐꯪꯂꯛꯄꯁꯦ ꯏꯃꯨꯡꯒꯤ ꯍꯣꯠꯅꯒꯗ꯭ꯔꯥ, ꯃꯔꯨꯞꯄꯨ ꯍꯨꯟꯒꯗ꯭ꯔꯥ, ꯑꯗꯒꯤ ꯅꯪꯒꯤ ꯂꯩꯔꯤꯕ ꯄꯣꯠꯆꯩ ꯃꯌꯥꯝ, ꯅꯪꯁꯨ ꯂꯩꯔꯤꯈꯩ ꯄꯦꯟꯕ ꯅꯥꯏꯗꯦ꯫ ꯃꯤꯒꯤ ꯄꯩꯁꯥꯕꯨ ꯇꯞꯅ ꯇꯞꯅ ꯁꯤꯡꯈꯤ ꯌꯥꯕꯗꯨꯕꯨ꯫ ꯃꯤꯒꯤ ꯄꯩꯁꯥ ꯁꯨꯝ ꯁꯤꯡꯗꯨꯅ ꯂꯩꯔꯒꯗꯤ ꯑꯩꯈꯣꯏꯒꯤ ꯇꯨꯡꯁꯤꯟꯖꯒꯗꯕꯁꯤ ꯀꯩꯅꯣ? ꯏꯆꯥꯁꯤꯡ ꯀꯔꯝꯅ ꯁꯦꯝꯒꯅꯤ? ꯂꯩꯃ, ꯅꯪꯁꯦ ꯐꯅ ꯌꯥꯝꯅ ꯋꯥꯈꯜ ꯇꯥꯕ꯭ꯔꯥꯅ ꯈꯟꯕꯅꯤ, ꯑꯗꯨꯕꯨ ꯇꯥꯗꯦ꯫" ꯂꯩꯃ ꯈꯨꯝꯗꯦ, ꯃꯆꯤꯟ ꯑꯗꯨ ꯄꯣꯝꯊꯣꯛꯇꯨꯅ ꯂꯩ꯫ ꯍꯦꯟꯕꯅ ꯃꯈꯥ ꯇꯥꯔꯛꯏ, "ꯏꯃꯨꯡꯁꯦ ꯍꯥꯟꯅ ꯑꯁꯨꯝꯅ ꯋꯥꯔꯝꯕ ꯅꯠꯇꯦ꯫" "ꯑꯣ, ꯃꯈꯣꯏ ꯇꯥꯃꯣꯅ ꯍꯥꯏꯅꯤꯡꯂꯤꯕꯁꯤꯗꯤ ꯌꯨꯝꯁꯤꯗ ꯑꯩ ꯂꯥꯛꯄꯗꯒꯤ ꯏꯃꯨꯡ ꯑꯁꯦ ꯋꯥꯍꯜꯂꯤꯁꯤꯔꯣ?" "ꯃꯗꯨꯃꯛꯇꯤ ꯑꯩ ꯍꯥꯏꯗꯦ꯫ ꯅꯪꯅ ꯁꯤꯃ ꯂꯩꯌꯨ ꯍꯥꯏꯕꯗ ꯑꯩꯅ ꯑꯗꯨꯝ ꯆꯝꯅ ꯈꯜꯂꯝꯕꯅꯤ꯫ ꯑꯗꯨꯕꯨ ꯑꯩ ꯆꯤꯡꯅꯔꯛꯂꯦ꯫ ꯅꯈꯣꯏ ꯃꯧ ꯃꯁꯦꯜ ꯑꯍꯦꯟꯕ ꯇꯥꯟꯅꯕ ꯑꯃ ꯇꯧꯔꯤꯅꯦ꯫ ꯃꯗꯨꯗꯤ ꯃꯈꯣꯏ ꯇꯥꯃꯣꯒꯤ ꯋꯥꯈꯜꯅꯅꯤ꯫ ꯍꯩ, ꯑꯩꯅ ꯈꯜꯂꯤꯕꯁꯦ ꯑꯆꯨꯝꯕ ꯑꯣꯏꯒꯅꯤ꯫ ꯃꯁꯤꯒꯨꯝꯕ ꯃꯑꯣꯡꯁꯦ ꯑꯩ ꯀꯌꯥ ꯄꯥꯝꯗꯦꯀꯣ꯫" ꯁꯣꯝꯗꯁꯨ ꯇꯣꯝꯕ ꯃꯥꯒꯤ ꯅꯨꯄꯤꯗ ꯑꯣꯟꯁꯤꯟꯗꯨꯅ, "ꯂꯩꯍꯥꯎ, ꯅꯪꯒꯤ ꯁꯅꯥꯒꯤ ꯂꯤꯛꯇꯨ ꯀꯥꯏꯊꯣꯛꯑꯁꯤ꯫" "ꯀꯩꯅꯣ ꯇꯥꯃꯣꯅ ꯍꯥꯏꯗꯨꯕꯣ? ꯑꯩꯅꯗꯤ ꯑꯅꯧꯕ ꯑꯃ ꯁꯥꯁꯦꯅ ꯍꯥꯏꯒꯦ ꯇꯧꯔꯤ꯫" "ꯀꯗꯥꯏꯗꯒꯤ ꯄꯩꯁꯥꯅ ꯁꯥꯗꯣꯏꯕ?" "ꯄꯨꯕ꯭ꯔꯥ ꯂꯥꯛꯄ꯭ꯔꯥ ꯁꯥ ꯂꯣꯏꯔꯦ ꯀꯩꯅꯣ ꯑꯗꯨꯒꯤꯕꯣ?" "ꯅꯪꯒꯤ ꯁꯅꯥ ꯂꯤꯛꯀꯣꯟ ꯐꯤ ꯃꯌꯥꯝꯁꯦ ꯅꯪ ꯄꯦꯟꯕ ꯅꯥꯏꯗ꯭ꯔꯕꯣ?" "ꯄꯦꯟꯕ ꯅꯥꯏꯕ ꯍꯥꯏꯕꯕꯨ ꯀꯩꯅꯣ? ꯑꯩꯅ ꯊꯑꯣꯏꯅ ꯄꯥꯝꯅ ꯂꯩꯕ ꯅꯠꯇꯦ, ꯏꯆꯦꯍꯣꯏꯒꯤ ꯃꯃꯥꯡꯗ ꯂꯩꯒꯦ ꯌꯥꯎꯅ ꯂꯩꯔꯤꯕꯅꯤ꯫" "ꯀꯥꯟꯅꯗꯦ ꯂꯩꯍꯥꯎ, ꯁꯅꯥꯗꯣ ꯀꯥꯏꯊꯣꯛꯂꯒꯅꯦ ꯃꯤꯒꯤ ꯄꯩꯁꯥꯁꯤꯡꯁꯦ ꯁꯤꯡꯈꯤꯁꯤ, ꯅꯠꯇ꯭ꯔꯒꯗꯤ ꯑꯩ ꯃꯊꯥ ꯌꯥꯝꯅ ꯁꯥꯒꯗꯧꯔꯤ꯫ ꯃꯤꯒꯤ ꯄꯩꯁꯥ ꯇꯣꯟꯕꯁꯦ ꯑꯩ ꯀꯌꯥ ꯍꯩꯅꯗꯦ꯫" "ꯑꯁ, ꯌꯥꯔꯣꯏꯌꯦ, ꯁꯅꯥꯁꯦ ꯂꯩꯇ꯭ꯔꯗꯤ ꯏꯆꯦꯍꯣꯏꯅ ꯑꯩꯕꯨ ꯅꯣꯛꯅꯔꯅꯤ꯫" "ꯂꯩꯍꯥꯎ, ꯅꯪꯁꯦ ꯋꯥꯈꯜ ꯌꯥꯝ ꯇꯥꯃꯟꯗꯦꯗ꯫ ꯃꯤꯅ ꯄꯩꯁꯥ ꯊꯧꯕ ꯂꯥꯛꯑꯒ ꯅꯪꯗꯤ ꯃꯊꯥ ꯁꯥꯕ ꯀꯩꯝꯇ ꯎꯗꯦꯅꯦ꯫" "ꯑꯩꯗꯤ ꯌꯥꯔꯣꯏ ꯍꯥꯏꯁꯤꯅꯤ ꯃꯈꯣꯏ ꯇꯥꯃꯣ꯫ ꯃꯈꯣꯏ ꯇꯥꯃꯣꯒꯤ ꯊꯕꯛ ꯁꯨꯕꯒꯤ ꯄꯩꯁꯥꯗꯨꯅ ꯑꯗꯨꯝ ꯁꯤꯡꯕꯤꯈꯣ꯫" ꯂꯩꯔꯥꯡꯒ ꯊꯧꯕꯒꯁꯨ ꯈꯠꯅꯔꯝꯃꯤ꯫ ꯊꯧꯕꯅ, "ꯂꯩꯔꯥꯡ, ꯏꯃꯨꯡꯁꯤꯗ ꯇꯧꯅꯔꯤꯕ ꯃꯑꯣꯡꯁꯦ ꯑꯩ ꯀꯌꯥ ꯄꯥꯝꯗꯦ꯫ ꯑꯩꯅ ꯈꯟꯕꯗꯗꯤ ꯅꯈꯣꯏꯁꯦ ꯌꯥꯝꯅ ꯅꯨꯡꯁꯤꯅꯅ ꯅꯆꯤꯟ ꯅꯅꯥꯎꯒꯨꯝꯅ ꯂꯩꯃꯤꯟꯅꯔꯤꯕꯣꯏ ꯍꯥꯏꯅ ꯈꯟꯕꯅꯤ꯫" "ꯅꯨꯡꯁꯤꯅꯩ ꯀꯩꯅꯣ?" "ꯑꯣ, ꯅꯨꯡꯁꯤꯅꯕꯒꯤꯔꯥ? ꯏꯇꯩꯃꯅ ꯏꯅꯥꯎꯅꯨꯄꯤꯅ ꯐꯤ ꯑꯃ ꯂꯩꯈꯤꯕ ꯌꯥꯗꯦ, ꯅꯪꯅ ꯍꯦꯟꯅꯅꯕ ꯍꯣꯠꯅꯔꯤꯕꯗꯣ꯫ ꯃꯣꯏꯅ ꯂꯩꯔꯗꯤ ꯑꯩꯁꯨ ꯑꯅꯧꯕ ꯑꯃ ꯂꯩꯕ ꯇꯥꯕ꯫ ꯃꯣꯏꯅ ꯑꯍꯟꯕ ꯏꯜꯂꯒ ꯑꯩꯅ ꯑꯃꯟꯕ ꯁꯨꯝ ꯏꯜꯂꯒ ꯂꯩꯌꯨ ꯍꯥꯏꯔꯣ? ꯂꯩꯔꯥꯡ, ꯅꯪ ꯑꯩꯒꯤꯁꯨ ꯈꯔ ꯌꯦꯡꯉꯨ꯫ ꯑꯩꯒꯤ ꯄꯩꯁꯥꯅ ꯀꯣꯟꯅꯔꯛꯇꯕ, ꯃꯤꯉꯣꯟꯗꯒꯤ ꯐꯥꯎꯕ ꯄꯨꯔꯤꯕꯅꯤ꯫ ꯊꯣꯡꯒꯥꯟ ꯐꯥꯎꯕ ꯊꯣꯛꯄ ꯌꯥꯗꯦ ꯃꯤꯅ ꯄꯩꯁꯥ ꯊꯧꯔꯛꯄꯗ꯫ ꯑꯗꯨ ꯀꯩꯗꯧꯔꯒꯦ? ꯃꯈꯣꯏꯒꯤ ꯄꯩꯁꯥꯗꯨ ꯄꯤꯔꯣꯏ ꯍꯥꯏꯕꯗꯤ ꯅꯠꯇꯦꯗꯅ, ꯑꯗꯨꯝ ꯇꯞꯅ ꯇꯞꯅ ꯄꯤꯊꯣꯛꯑꯒ ꯂꯣꯏꯔꯗꯨꯕꯣ꯫ ꯅꯪꯒꯤ ꯑꯍꯦꯟꯕ ꯋꯥꯈꯜꯗꯨꯅꯅꯦ, ꯅꯪ ꯏꯀꯥꯏꯕꯒꯁꯦ ꯑꯃꯠꯇ ꯈꯪꯗ꯭ꯔꯦ꯫ ꯉꯁꯤ ꯑꯩꯅ ꯁꯥꯎꯔꯛꯇꯅꯅꯦ, ꯅꯪꯒꯤ ꯄꯩꯗꯅ ꯂꯩꯔꯤꯕ ꯐꯤ ꯃꯌꯥꯝꯁꯦ ꯂꯣꯏꯅ ꯃꯩ ꯊꯥꯗꯣꯛꯀꯅꯤꯀꯣ꯫ ꯑꯁꯤꯅ ꯑꯗꯨꯝ ꯐꯔꯦ, ꯑꯅꯧꯕ ꯉꯥꯛꯇ ꯑꯃꯨꯛ ꯂꯩꯅꯅꯕ꯫ ꯑꯗꯨ ꯑꯣꯏꯔꯗꯤ ꯏꯆꯦꯍꯣꯏ ꯏꯅꯥꯎꯍꯣꯏꯁꯨ ꯀꯜꯂꯛꯄꯅ ꯂꯣꯏꯔꯅꯤ꯫ ꯌꯦꯡꯉꯨꯅꯦ ꯃꯁꯦ, ꯃꯁꯤ ꯅꯨꯄꯤꯁꯦ ꯃꯇꯥ ꯑꯃꯅꯤꯅꯦꯍꯦ꯫" ꯏꯃꯨꯡ ꯑꯁꯤꯗ ꯇꯧꯅꯔꯤꯕ ꯃꯑꯣꯡ ꯑꯁꯤꯗ ꯇꯣꯝꯕꯤ ꯇꯨꯃꯤꯟꯅ ꯂꯩꯕ ꯉꯝꯂꯛꯇ꯭ꯔꯦ꯫ ꯃꯄꯨꯔꯣꯏꯕꯗ ꯑꯣꯟꯁꯤꯟꯗꯨꯅ, "ꯃꯈꯣꯏ ꯕꯕꯥ, ꯏꯃꯨꯡ ꯑꯁꯤꯗ ꯇꯧꯔꯤꯕ ꯃꯑꯣꯡꯁꯤꯕꯨ ꯀꯔꯤꯅꯣ?" "ꯇꯣꯝꯕꯤ, ꯑꯩꯁꯨ ꯋꯥꯈꯜ ꯑꯃ ꯇꯥꯁꯤꯜꯂꯛꯇ꯭ꯔꯦ ꯇꯧꯔꯤꯁꯦ꯫ ꯅꯣꯡꯃ ꯀꯥꯡꯗꯦ ꯏꯃꯨꯡ ꯑꯁꯤꯗ ꯄꯩꯁꯥ ꯊꯧꯕꯅꯦ ꯍꯥꯏꯗꯨꯅ ꯂꯥꯛꯂꯤꯕ ꯃꯤꯅ ꯊꯤꯅ ꯊꯤꯅ ꯉꯥꯡꯅꯔꯝꯕꯁꯦ ꯑꯩ ꯇꯥꯗꯨꯅ ꯂꯩꯕ ꯉꯝꯗ꯭ꯔꯦ꯫" "ꯅꯪꯅ ꯇꯥꯕ ꯉꯝꯗ꯭ꯔꯕꯁꯨ ꯅꯃꯧꯁꯤꯡꯁꯤꯗꯤ ꯇꯥꯗꯨꯅ ꯂꯩꯕ ꯉꯝꯃꯤꯅꯦꯍꯦ꯫ ꯑꯩꯒꯤ ꯏꯃꯧꯁꯤꯡ ꯑꯁꯦ ꯂꯧꯁꯤꯡ ꯂꯩꯕꯤ ꯑꯐꯕꯤ ꯏꯃꯧ ꯉꯥꯛꯇꯅꯤ ꯈꯟꯕꯅꯤ꯫ ꯑꯗꯨꯕꯨ ꯀꯗꯥꯏꯗꯅꯣ ꯑꯃ ꯏꯁꯣꯏ ꯁꯣꯏꯔꯦ, ꯏꯍꯣ ꯍꯣꯔꯦ꯫ ꯍꯩ, ꯃꯧ ꯑꯍꯨꯝ ꯁꯨꯕ ꯌꯥꯗꯦ ꯍꯥꯏꯕꯗꯣ ꯑꯩꯒꯤ ꯏꯃꯨꯡ ꯑꯁꯤꯗ ꯊꯣꯛꯂꯦ꯫ ꯑꯩꯅꯗꯤ ꯃꯧ ꯑꯍꯨꯝ ꯁꯨꯔꯕꯁꯨ ꯌꯥꯝꯅ ꯅꯨꯡꯁꯤꯅꯅ ꯂꯩ ꯈꯜꯂꯨꯕꯅꯤ꯫ ꯑꯗꯨꯕꯨ ꯃꯌꯥꯝꯅ ꯍꯥꯏꯅꯕꯗꯣ ꯆꯨꯝꯂꯦ꯫" ꯇꯣꯝꯕꯤ ꯁꯥꯎꯅ, "ꯉꯁꯤ ꯐꯥꯎꯕ ꯑꯩꯅ ꯑꯩꯒꯤ ꯏꯃꯧꯁꯤꯡ ꯑꯁꯤꯗ ꯋꯥ ꯑꯀꯟꯕ ꯑꯃꯠꯇ ꯍꯥꯏꯗꯕꯅꯤ꯫ ꯑꯗꯨꯕꯨ ꯉꯁꯤꯗꯤ ꯃꯈꯣꯏꯗ ꯋꯥ ꯈꯔ ꯍꯥꯏꯅꯤꯡꯏ꯫" ꯋꯥꯗꯣ ꯍꯥꯏꯔꯒ ꯇꯣꯝꯕꯤ ꯏꯃꯨꯡꯂꯣꯝꯗ ꯑꯣꯟꯁꯤꯟꯗꯨꯅ, "ꯍꯦꯟꯕ, ꯌꯥꯏꯃ, ꯑꯇꯣꯝꯕ, ꯂꯣꯏꯅ ꯃꯄꯥꯟꯁꯤꯗ ꯊꯣꯛꯂꯛꯎ꯫ ꯅꯈꯣꯏ ꯅꯈꯣꯏꯒꯤ ꯅꯨꯄꯤꯁꯤꯡ ꯑꯗꯨꯁꯨ ꯄꯨꯊꯣꯔꯛꯎ꯫" ꯉꯥꯏꯍꯥꯛꯀꯤ ꯃꯇꯨꯡꯗ ꯃꯆꯥ ꯃꯃꯧꯁꯤꯡ ꯑꯗꯨ ꯃꯄꯥꯟꯗ ꯂꯣꯏꯅ ꯊꯣꯔꯛꯂꯦ꯫ ꯊꯣꯏꯕꯗꯤ ꯋꯥ ꯉꯥꯡꯗꯦ, ꯇꯨꯃꯤꯟ ꯂꯩ꯫ ꯃꯆꯥꯅꯨꯄꯥ ꯑꯍꯜ ꯍꯦꯟꯕꯅ, "ꯑꯩꯈꯣꯏ ꯃꯌꯥꯝ ꯀꯧꯊꯣꯛꯄꯕꯨ ꯀꯩ ꯍꯥꯏꯒꯦ, ꯏꯃꯥ?" "ꯏꯃꯥꯒꯤ ꯍꯦꯟꯕ, ꯉꯁꯤꯗꯤ ꯏꯃꯧꯁꯤꯡꯗ ꯏꯃꯥ ꯋꯥꯐꯝ ꯈꯔ ꯍꯥꯏꯒꯦ꯫ ꯅꯈꯣꯏꯁꯨ ꯃꯨꯟꯅ ꯇꯥꯎ꯫ ꯑꯐ ꯐꯠꯇ ꯂꯧꯁꯤꯜꯂꯨ꯫" ꯃꯆꯥꯅꯨꯄꯥ ꯑꯍꯨꯝꯃꯛ ꯇꯨꯃꯤꯟꯅ ꯂꯩ꯫ ꯇꯣꯝꯕꯤ ꯃꯃꯧ ꯑꯍꯨꯝꯗ ꯑꯣꯟꯁꯤꯟꯗꯨꯅ, "ꯌꯦꯡꯉꯣꯏ, ꯅꯈꯣꯏ ꯑꯍꯨꯝ ꯉꯁꯤꯗꯤ ꯃꯨꯟꯅ ꯇꯥꯎ꯫ ꯃꯤ ꯈꯨꯗꯤꯡꯃꯛ ꯑꯍꯦꯟꯕ ꯇꯥꯟꯅꯔꯤꯕ ꯉꯥꯛꯇꯅꯤ꯫ ꯑꯗꯨꯕꯨ ꯑꯍꯦꯟꯕꯗꯣ ꯑꯐꯕꯔꯣꯝꯗ ꯇꯥꯟꯅꯔꯕꯗꯤ ꯐꯩ, ꯐꯠꯇꯕꯔꯣꯝꯗ ꯇꯥꯟꯅꯔꯕꯗꯤ ꯃꯗꯨꯅ ꯈꯨꯗꯣꯡꯊꯤꯕ ꯃꯌꯥꯝ ꯑꯃ ꯊꯣꯛꯂꯛꯀꯅꯤ꯫ ꯏꯇꯤꯛ ꯏꯄꯥ ꯆꯥꯗꯅ ꯌꯥꯝꯅ ꯑꯍꯦꯟꯕ ꯄꯥꯝꯕꯁꯨ ꯐꯠꯇꯦ꯫ ꯃꯁꯥ ꯃꯁꯥꯅ ꯆꯥꯟꯅꯖꯕ ꯆꯥꯡ ꯑꯗꯨꯗ ꯅꯨꯡꯉꯥꯏꯅ ꯄꯦꯟꯊꯣꯛꯅ ꯂꯩꯒꯗꯕꯅꯤ꯫ ꯅꯈꯣꯏ ꯑꯍꯨꯝꯃꯛ ꯁꯥꯒꯩ ꯑꯃꯃꯝꯗꯒꯤ ꯂꯥꯛꯄꯅꯤ, ꯑꯗꯨꯕꯨ ꯌꯨꯝ ꯑꯁꯤꯗ ꯄꯨꯂꯞ ꯊꯨꯡꯂꯔꯦ꯫ ꯅꯈꯣꯏ ꯅꯆꯤꯟ ꯅꯅꯥꯎꯅꯤ, ꯀꯥꯏꯅꯕ ꯌꯥꯒꯗꯕ ꯅꯠꯇꯦ꯫ ꯍꯌꯦꯡ ꯀꯔꯤꯒꯨꯝꯕ ꯑꯃ ꯊꯣꯛꯂꯛꯄꯗ ꯅꯈꯣꯏ ꯃꯁꯦꯟ ꯅꯠꯇꯅ ꯀꯅꯥꯁꯨ ꯂꯩꯔꯣꯏ꯫" ꯃꯧ ꯑꯍꯨꯝ ꯑꯗꯨ ꯋꯥ ꯉꯥꯡꯗꯦ, ꯇꯨꯃꯤꯟ ꯇꯨꯃꯤꯟ ꯂꯩꯔꯝꯃꯤ꯫ ꯇꯣꯝꯕꯤ ꯃꯈꯥ ꯇꯥꯔꯛꯏ, "ꯅꯈꯣꯏꯁꯤꯡꯁꯨ ꯄꯪꯒꯅꯨ, ꯂꯧꯁꯤꯡ ꯂꯩꯕꯤ ꯑꯣꯏꯌꯨ꯫ ꯑꯩꯈꯣꯏꯁꯦ ꯅꯣꯡꯃ ꯅꯠꯇ꯭ꯔꯒ ꯅꯣꯡꯃ ꯁꯤꯈꯤꯒꯗꯧꯔꯤꯕꯅꯤ꯫ ꯏꯃꯥꯅ ꯉꯁꯤ ꯑꯣꯏꯔꯤꯕ ꯐꯤꯕꯝ ꯑꯁꯦ ꯅꯈꯣꯏꯁꯨ ꯑꯣꯏꯔꯛꯀꯅꯤ꯫ ꯑꯁꯨꯝ ꯅꯍꯥ ꯑꯣꯏꯔꯒ ꯂꯩꯕ ꯌꯥꯕ ꯅꯠꯇꯦ꯫ ꯑꯗꯨꯅ ꯍꯤꯡꯂꯤꯉꯩ ꯑꯁꯤꯗꯗꯤ ꯌꯥꯝꯅ ꯅꯨꯡꯁꯤꯅꯅ ꯍꯤꯡꯒꯗꯕꯅꯤ꯫ ꯁꯤꯔꯒ ꯂꯣꯏꯔꯕ ꯃꯄꯣꯛꯅꯤ꯫ ꯏꯃꯥꯅ ꯍꯥꯏꯔꯤꯕꯁꯦ ꯅꯈꯣꯏ ꯚꯥꯞ ꯇꯥꯕ꯭ꯔꯥ?" "ꯏꯃꯥ꯫" "ꯌꯦꯡꯉꯣꯏ ꯂꯩꯃ, ꯅꯪꯅ ꯏꯃꯨꯡ ꯑꯁꯤꯒꯤ ꯃꯧ ꯑꯍꯟ꯫ ꯅꯅꯥꯎꯁꯤꯡꯅ ꯁꯣꯏꯔꯕꯁꯨ ꯑꯁꯣꯏꯕꯗꯨ ꯅꯪꯅ ꯅꯨꯡꯁꯤꯅ ꯇꯥꯛꯄꯤꯒꯗꯕꯅꯤ꯫ ꯅꯨꯄꯤ ꯍꯥꯏꯕꯁꯦ ꯌꯥꯝꯅ ꯂꯨꯕꯅꯤ꯫ ꯏꯃꯨꯡ ꯑꯃꯗ ꯅꯨꯄꯤ ꯑꯃꯒꯤ ꯊꯧꯗꯥꯡ ꯌꯥꯝꯅ ꯆꯥꯎꯏ꯫ ꯅꯨꯄꯤꯅ ꯐꯠꯇ꯭ꯔꯕꯗꯤ ꯏꯃꯨꯡ ꯑꯗꯣ ꯀꯩꯗꯧꯅꯨꯡꯗ ꯅꯨꯡꯉꯥꯏꯕ ꯉꯝꯂꯣꯏ꯫" ꯊꯣꯏꯕꯗꯤ ꯇꯨꯃꯤꯟꯅ ꯂꯩ꯫ ꯃꯥꯁꯨ ꯃꯥꯒꯤ ꯅꯨꯄꯤꯅ ꯍꯥꯏꯕ ꯋꯥꯗꯨ ꯇꯨꯃꯤꯟꯅ ꯇꯥꯔꯤ꯫ ꯇꯣꯝꯕꯤꯅ, "ꯅꯄꯨꯔꯣꯏꯕꯅ ꯊꯕꯛ ꯁꯨꯗꯨꯅ ꯄꯩꯁꯥ ꯇꯥꯜꯂꯤꯕ ꯑꯁꯦ ꯅꯨꯡꯉꯥꯏꯅ ꯇꯥꯟꯕ ꯅꯠꯇꯦ꯫ ꯏꯁꯥꯒꯤ ꯄꯥꯡꯒꯜ ꯊꯧꯅꯥ ꯄꯨꯊꯣꯛꯇꯨꯅ ꯋꯥꯅ ꯇꯥꯜꯂꯤꯕꯅꯤ꯫ ꯃꯁꯦ ꯀꯅꯥꯒꯤꯗꯃꯛꯇꯅꯣ? ꯅꯈꯣꯏ ꯅꯈꯣꯏꯕꯨ ꯅꯨꯡꯉꯥꯏꯅ ꯊꯝꯅꯅꯕꯒꯤꯗꯃꯛ, ꯏꯆꯥ ꯁꯦꯝꯕ ꯉꯝꯅꯅꯕꯒꯤꯗꯃꯛ꯫ ꯏꯁꯥ ꯐꯔꯤꯉꯩ ꯀꯜꯂꯤꯉꯩꯗ ꯁꯨꯕ ꯌꯥꯕ ꯁꯨꯔꯕꯁꯨ, ꯁꯣꯜꯂꯕ ꯃꯇꯝꯗꯗꯤ ꯁꯨꯕ ꯉꯝꯂꯣꯏ꯫ ꯑꯗꯨꯅ ꯁꯨꯕ ꯉꯝꯂꯤꯉꯩ ꯀꯥꯟꯗ ꯅꯈꯣꯏꯅ ꯉꯝꯂꯤꯕ ꯃꯈꯩ ꯅꯈꯣꯏꯒꯤ ꯅꯔꯜ ꯅꯊꯨꯝ ꯂꯦꯞꯁꯤꯟꯒꯗꯕꯅꯤ꯫ ꯁꯨꯕ ꯉꯝꯗ꯭ꯔꯕ ꯀꯥꯟꯗ ꯅꯈꯣꯏ ꯀꯗꯥꯏꯗꯒꯤ ꯆꯥꯒꯅꯤ? ꯈꯨꯜ ꯂꯩꯀꯥꯏ ꯑꯁꯤꯅ ꯄꯤꯔꯛꯂꯕꯁꯨ ꯅꯣꯡ ꯐꯥꯗꯣꯛ ꯃꯉꯥꯏ꯫ ꯃꯗꯣ ꯅꯈꯣꯏ ꯈꯪꯗꯕꯒꯨꯝ ꯇꯧꯔꯤ꯫ ꯏꯃꯨꯡ ꯑꯁꯤꯒꯤ ꯃꯑꯣꯡ ꯑꯁꯦ ꯏꯃꯥ ꯌꯦꯡꯒꯦ ꯌꯥꯎꯅ ꯌꯦꯡꯕꯅꯤ, ꯑꯗꯨꯕꯨ ꯏꯃꯥ ꯌꯦꯡꯕ ꯉꯝꯁꯤꯜꯂꯛꯇ꯭ꯔꯦ꯫" ꯃꯌꯥꯝꯗꯣ ꯃꯁꯥ ꯃꯁꯥꯅ ꯋꯥꯈꯜ ꯇꯥꯖꯔꯛꯄꯒꯨꯝꯅ ꯇꯨꯃꯤꯟ ꯇꯨꯃꯤꯟꯅ ꯂꯩ꯫ "ꯌꯦꯡꯉꯣꯏ, ꯃꯧ ꯑꯍꯨꯝ, ꯅꯈꯣꯏ ꯑꯍꯨꯝꯅ ꯃꯅꯨꯡꯗ ꯇꯧꯅꯔꯤꯕꯗꯣ ꯏꯃꯥ ꯂꯣꯏꯅ ꯈꯪꯏ꯫ ꯀꯔꯤꯒꯤꯅꯣ ꯅꯈꯣꯏꯅ ꯄꯨꯛꯆꯦꯜ ꯁꯦꯡꯅ, ꯊꯃꯣꯏ ꯁꯦꯡꯅ ꯅꯨꯡꯁꯤꯅꯕ ꯉꯝꯗ꯭ꯔꯤꯕ? ꯃꯄꯥꯜ ꯊꯣꯡꯗ ꯈꯛ ꯅꯨꯡꯁꯤꯅꯕꯗꯣ, ꯃꯗꯨꯗꯤ ꯏꯃꯥ ꯄꯥꯝꯗꯦ꯫ ꯍꯣꯏ, ꯀꯩꯁꯨ ꯀꯥꯏꯗꯦ, ꯂꯩꯒꯗꯕꯅꯤ꯫ ꯑꯗꯨꯕꯨ ꯇꯥꯟꯖꯥ ꯍꯥꯏꯕ ꯑꯃ ꯂꯩ꯫ ꯅꯈꯣꯏ ꯅꯈꯣꯏꯒꯤ ꯀꯔꯤꯃꯠꯇ ꯋꯥꯠꯄ ꯅꯠꯇꯦ꯫ ꯑꯃꯅ ꯀꯔꯤꯅꯣꯃ ꯂꯩꯈ꯭ꯔꯕꯗꯤ ꯑꯃꯅ ꯍꯦꯟꯗꯕ ꯌꯥꯗꯦ ꯍꯥꯏꯕꯒꯤ ꯋꯥꯈꯜ, ꯑꯍꯦꯟꯕ ꯋꯥꯈꯜ ꯑꯗꯨ ꯊꯥꯗꯣꯛꯎ꯫ ꯅꯈꯣꯏꯅ ꯂꯩꯖꯗꯗꯅ ꯇꯧꯔꯤꯕꯅꯤ ꯍꯥꯏꯔꯕꯗꯤ ꯈꯔ ꯐꯩ꯫ ꯃꯗꯨꯁꯨ ꯅꯠꯇꯦ꯫ ꯅꯈꯣꯏ ꯅꯈꯣꯏꯒꯤꯅ ꯍꯦꯟꯅꯅꯕ ꯍꯣꯠꯅꯕꯗ ꯅꯁꯥ ꯅꯁꯥꯒꯤ ꯂꯩꯖꯕ ꯄꯩꯁꯥꯗꯣ ꯀꯣꯟꯅꯔꯛꯇꯗꯅ ꯃꯤꯉꯣꯟꯗꯒꯤ ꯄꯩꯁꯥ ꯃꯌꯥꯝ ꯑꯃ ꯄꯨꯁꯤꯜꯂꯤ꯫ ꯃꯁꯤ ꯀꯔꯤ ꯀꯥꯟꯅꯔꯤ? ꯅꯄꯨꯔꯣꯏꯕꯁꯤꯡꯁꯨ ꯃꯊꯥ ꯁꯥꯔꯤ꯫ ꯅꯈꯣꯏ ꯅꯈꯣꯏꯅ ꯂꯩꯔꯤꯕ ꯐꯤ, ꯁꯅꯥ, ꯃꯗꯨꯅ ꯅꯄꯨꯔꯣꯏꯕꯒꯤ ꯃꯊꯥ ꯑꯁꯦ ꯀꯣꯛꯍꯟꯕ ꯉꯝꯒꯗꯧꯔꯤꯕ꯭ꯔꯥ? ꯏꯃꯥꯅ ꯍꯥꯏꯔꯤꯕꯁꯤ ꯅꯈꯣꯏ ꯃꯨꯟꯅ ꯂꯧꯁꯤꯜꯂꯨ꯫ ꯅꯈꯣꯏꯗ ꯁꯦꯠꯀꯅꯨ ꯏꯟꯒꯅꯨ ꯍꯥꯏꯕꯗꯤ ꯅꯠꯇꯦ꯫ ꯑꯗꯨꯕꯨꯅꯦ, ꯀꯥ ꯍꯦꯟꯕꯗꯨꯗꯤ ꯇꯧꯒꯅꯨ꯫" ꯃꯧ ꯑꯍꯨꯝꯃꯛ ꯑꯃꯅ ꯑꯃꯗ ꯌꯦꯡꯅꯗꯨꯅ ꯇꯨꯃꯤꯟ ꯂꯩ꯫ ꯁꯅꯥ ꯂꯤꯛꯀꯣꯟ ꯍꯥꯏꯕꯁꯤꯗꯤ ꯀꯣꯟꯅ ꯂꯩꯔꯕ ꯃꯇꯝꯗ ꯁꯥꯕ ꯌꯥꯏ, ꯁꯤꯕ ꯌꯥꯏ꯫ ꯇꯞꯅ ꯇꯞꯅ ꯇꯥꯟꯁꯤꯟꯗꯨꯅ, ꯃꯔꯨ ꯑꯣꯏꯔꯤꯕꯗꯤ ꯋꯥꯈꯜ ꯏꯪꯅ, ꯄꯨꯛꯅꯤꯡ ꯂꯩꯇꯥꯅ, ꯅꯨꯡꯁꯤꯅꯅ ꯂꯩꯃꯤꯟꯅꯕ ꯑꯗꯨꯅꯤ꯫ ꯃꯆꯥꯅꯨꯄꯥ ꯍꯦꯟꯕꯅ, "ꯏꯃꯥ, ꯏꯃꯥꯅ ꯉꯁꯤ ꯅꯆꯥꯁꯤꯡꯒꯤ ꯅꯐꯝꯗ ꯍꯥꯏꯕꯤꯔꯤꯕ ꯋꯥꯐꯝ ꯑꯁꯦ ꯌꯥꯝꯅ ꯆꯨꯝꯃꯤ꯫ ꯃꯣꯏꯅ ꯍꯥꯏꯕ ꯈꯨꯗꯤꯡ ꯑꯐ ꯐꯠꯇ ꯈꯟꯊꯗꯅ ꯏꯜꯂꯨꯕꯒꯤ ꯉꯁꯤꯗꯤ ꯅꯆꯥꯒꯤ ꯋꯥꯈꯜ ꯑꯁꯦ ꯂꯩꯇꯥꯅ ꯂꯩꯕ ꯉꯝꯗ꯭ꯔꯦ꯫" ꯃꯧ ꯑꯍꯜ ꯂꯩꯃꯅ, "ꯏꯃꯥ, ꯑꯄꯪꯕꯤ ꯅꯃꯧꯁꯤꯡꯕꯨ ꯉꯥꯛꯄꯤꯌꯨ꯫ ꯑꯩꯈꯣꯏ ꯑꯍꯨꯝꯒꯤ ꯌꯦꯡꯊꯤꯅꯕ ꯑꯗꯨꯅ ꯏꯄꯨꯔꯣꯏꯕꯁꯨ ꯋꯥꯔꯦ, ꯏꯃꯨꯡ ꯑꯁꯤꯁꯨ ꯋꯥꯔꯦ꯫ ꯈꯨꯜ ꯂꯩꯀꯥꯏ ꯃꯃꯥꯡꯗꯁꯨ ꯐꯖꯐꯝ ꯑꯣꯏꯗ꯭ꯔꯦ꯫" ꯂꯩꯍꯥꯎ ꯃꯄꯨꯔꯣꯏꯕꯗ ꯑꯣꯟꯁꯤꯟꯗꯨꯅ, "ꯇꯥꯃꯣ, ꯁꯅꯥꯗꯣ ꯀꯥꯏꯊꯣꯛꯄꯤꯔꯨꯔꯣ, ꯑꯗꯨꯒ ꯃꯤꯒꯤ ꯄꯩꯁꯥꯁꯤꯡ ꯑꯁꯦ ꯁꯤꯡꯗꯣꯛꯈ꯭ꯔꯁꯤ꯫" ꯃꯧ ꯌꯥꯏꯃꯅ ꯑꯃꯨꯛ, "ꯏꯃꯥ, ꯑꯄꯪꯕꯤ ꯅꯃꯧꯕꯨꯁꯨ ꯉꯥꯛꯄꯤꯌꯨ꯫" "ꯌꯥꯔꯦ, ꯌꯥꯔꯦ, ꯉꯥꯛꯄꯤꯕ ꯍꯥꯏꯕ ꯑꯃ ꯂꯩꯇꯦ꯫ ꯏꯃꯥꯅ ꯍꯥꯏꯔꯤꯕꯁꯦ ꯅꯈꯣꯏꯕꯨ ꯍꯩꯖ ꯁꯤꯡꯖꯁꯅꯨ ꯍꯥꯏꯗꯨꯅ ꯍꯥꯏꯕꯅꯤ꯫" ꯂꯩꯃ ꯃꯃꯧ ꯅꯨꯄꯤ ꯑꯅꯤꯗ ꯑꯣꯟꯁꯤꯟꯗꯨꯅ, "ꯏꯅꯥꯎ ꯑꯅꯤ, ꯉꯁꯤꯗꯒꯤꯗꯤ ꯌꯦꯡꯊꯤꯅꯔꯒꯨꯝꯁꯤ꯫ ꯏꯆꯤꯜ ꯏꯅꯥꯎꯒꯨꯝꯅ ꯅꯨꯡꯁꯤꯅꯅ ꯂꯩꯔꯁꯤ꯫" "ꯍꯣꯏ ꯏꯆꯦ꯫" "ꯏꯆꯦ, ꯃꯁꯤꯗꯒꯤꯗꯤ ꯑꯩꯈꯣꯏ ꯑꯩꯈꯣꯏꯒꯤ ꯏꯄꯨꯔꯣꯏꯕꯕꯨ ꯋꯥꯅꯅꯕ ꯁꯤꯜꯂꯒꯨꯝꯁꯦ꯫ ꯑꯗꯨꯒ ꯏꯆꯦ, ꯉꯁꯤꯗꯒꯤ ꯏꯆꯦꯒꯤ ꯂꯩꯇꯕ, ꯑꯩꯒꯤ ꯂꯩꯇꯕ ꯑꯃꯗꯤ ꯏꯅꯥꯎꯒꯤ ꯂꯩꯇꯕ, ꯑꯩꯈꯣꯏ ꯑꯍꯨꯝ ꯋꯥꯏꯊꯣꯛ ꯋꯥꯏꯁꯤꯟ ꯇꯧꯅꯔꯁꯦ꯫" ꯃꯃꯧ ꯑꯍꯨꯝꯒꯤ ꯃꯇꯧ ꯑꯗꯨꯗ ꯊꯣꯏꯕꯗꯨ ꯃꯣꯃꯣꯟ ꯅꯣꯛꯅ ꯌꯦꯡꯉꯤ꯫ ꯇꯣꯝꯕꯤꯅ, "ꯏꯃꯥꯅ ꯈꯤꯇꯪ ꯍꯥꯏꯕꯗ ꯅꯈꯣꯏꯅ ꯍꯦꯟꯅ ꯋꯥꯈꯜ ꯇꯥꯔꯛꯄꯁꯦ ꯏꯃꯥ ꯌꯥꯝꯅ ꯄꯦꯜꯂꯤ꯫ ꯏꯃꯥ, ꯏꯃꯥꯕꯨ ꯑꯩꯈꯣꯏꯒꯤ ꯏꯅꯦꯝ ꯑꯣꯏꯅ ꯐꯪꯖꯕ ꯅꯃꯧꯁꯤꯡꯒꯤ ꯂꯥꯏꯕꯛ ꯐꯕꯅꯤ꯫ ꯃꯇꯨꯡ ꯅꯃꯧꯁꯤꯡꯅ ꯑꯁꯣꯏꯕ ꯊꯕꯛ ꯇꯧꯔꯛꯄꯗ ꯑꯗꯨꯃꯛ ꯇꯥꯛꯄꯤ ꯇꯝꯕꯤꯗꯨꯅ ꯂꯝꯖꯤꯡꯕꯤꯌꯨꯀꯣ꯫ ꯏꯃꯥꯅ ꯂꯩꯔꯤꯕꯁꯦ ꯅꯈꯣꯏꯒꯤꯗꯃꯛꯇꯅꯤ꯫ ꯌꯥꯔꯦ, ꯌꯥꯔꯦ, ꯆꯪ, ꯅꯊꯧ ꯇꯧꯖꯔꯨꯔꯣ꯫" "ꯍꯣꯏ, ꯏꯃꯥ꯫" ꯃꯃꯧꯁꯤꯡ ꯑꯗꯨ ꯏꯃꯨꯡꯗ ꯑꯃꯨꯛ ꯆꯪꯈ꯭ꯔꯦ꯫ ꯊꯣꯏꯕ ꯃꯥꯒꯤ ꯅꯨꯄꯤꯗ ꯑꯣꯟꯁꯤꯟꯗꯨꯅ, "ꯑꯩꯒꯤ ꯏꯆꯥ ꯏꯃꯧꯁꯤꯡ ꯑꯁꯦ ꯊꯣꯏꯅ ꯐꯠꯇꯕꯗꯤ ꯅꯠꯇꯦ꯫ ꯐꯠꯇꯕꯗꯤ ꯅꯠꯇꯦ, ꯑꯗꯨꯕꯨꯅꯦ, ꯃꯥꯏꯀꯩ ꯑꯃꯗ ꯆꯠꯈꯤꯕꯒꯤ ꯋꯥꯅꯤ꯫" "ꯃꯃꯥ, ꯃꯗꯨ ꯅꯪꯅ ꯉꯟꯇꯥꯅ ꯋꯥꯔꯛ ꯋꯥꯇꯦꯝꯍꯧꯔꯤꯕꯗꯣ ꯌꯥꯝꯅ ꯐꯈ꯭ꯔꯦ꯫ ꯅꯪꯁꯦ ꯃꯃꯥ ꯑꯃ, ꯃꯅꯦꯝ ꯑꯃ ꯑꯣꯏꯕꯗ ꯃꯇꯤꯛ ꯌꯥꯝꯅ ꯆꯥꯏ꯫" ꯑꯁꯨꯝꯅ ꯅꯨꯃꯤꯠ ꯑꯁꯤꯗꯒꯤ ꯇꯣꯝꯕꯤꯍꯣꯏꯒꯤ ꯏꯃꯨꯡ ꯑꯁꯤ ꯌꯥꯝꯅ ꯅꯨꯡꯉꯥꯏꯅ ꯄꯥꯟꯈ꯭ꯔꯦ꯫ ꯃꯧ ꯑꯍꯨꯝꯁꯨ ꯍꯥꯟꯅꯒꯨꯝꯅ ꯇꯧꯗ꯭ꯔꯦ꯫ ꯃꯈꯣꯏ ꯑꯍꯨꯝ ꯅꯨꯡꯁꯤꯅꯅ ꯂꯩꯃꯤꯟꯅꯔꯝꯃꯤ꯫ ꯃꯆꯥ ꯃꯃꯧꯁꯤꯡꯒꯤ ꯃꯇꯧ ꯎꯔꯒ ꯃꯇꯩ ꯃꯅꯥꯎ ꯑꯅꯤꯁꯨ ꯊꯃꯣꯏ ꯄꯦꯟꯅ ꯅꯣꯛꯆꯔꯝꯃꯤ꯫